ꯃꯌꯥꯝꯕꯨ ꯑꯍꯥꯟꯕꯃꯛꯇꯗ ꯋꯥꯔꯤ ꯅꯥꯆꯣꯝꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯇꯥꯕꯤꯔꯁꯤ, ꯑꯩꯈꯣꯏꯅ ꯄꯨꯖꯔꯛꯄ ꯋꯥꯔꯤꯗ ꯃꯄꯣꯛꯇꯨꯗ ꯑꯩꯈꯣꯏ ꯑꯍꯨꯝ ꯋꯥꯔꯤꯒꯤ ꯃꯉꯥꯁꯨꯕ ꯇꯥꯡꯀꯛ꯫ ꯉꯁꯤꯒꯤ ꯇꯥꯡꯀꯛ ꯑꯁꯤꯗꯅ ꯋꯥꯔꯤꯁꯤꯅ ꯀꯔꯤ ꯀꯝꯗꯧꯔꯤꯕ ꯍꯥꯏꯕꯗꯣ ꯃꯌꯥꯝ ꯄꯨꯝꯅꯃꯛꯅ ꯋꯥꯔꯤ ꯑꯁꯤ ꯑꯃꯨꯛ ꯇꯥꯃꯤꯟꯅꯔꯁꯤ꯫ ꯇꯥꯕꯤꯔꯁꯤ, ꯃꯄꯣꯛꯇꯨꯗ ꯑꯩꯈꯣꯏ ꯑꯍꯨꯝ ꯋꯥꯔꯤꯒꯤ ꯃꯉꯥꯁꯨꯕ ꯇꯥꯡꯀꯛ꯫ ꯉꯔꯥꯡꯒꯤ ꯇꯥꯡꯀꯛ ꯑꯗꯨꯒꯤ ꯃꯈꯥ ꯆꯠꯊꯔꯛꯄ ꯃꯇꯝꯗꯅꯤ꯫ ꯇꯥ ꯃꯅꯤ, ꯃꯥꯒꯤ ꯃꯁꯥꯗ ꯑꯀꯤꯕ ꯌꯥꯝꯅ ꯐꯥꯎꯈꯤ꯫ ꯑꯀꯤꯕ ꯐꯥꯎꯕꯗꯨꯅ ꯀꯩꯊꯦꯜ ꯑꯗꯨꯒꯤ ꯅꯥꯀꯟꯗ ꯂꯝꯕꯤ ꯁꯣꯔꯣꯛ ꯂꯩꯔꯤ꯫ ꯃꯁꯤꯗ ꯃꯥ ꯄꯥꯈꯠꯅ ꯆꯦꯟꯊꯣꯔꯛꯄꯅꯤ꯫ ꯆꯦꯟꯊꯣꯔꯛꯄ ꯃꯇꯝꯗ ꯁꯥꯏꯀꯜ ꯑꯃ ꯊꯧꯔꯒ ꯂꯥꯛꯄ ꯇꯥꯟꯖꯥꯁꯤꯗꯅꯤ ꯁꯥꯏꯀꯜꯁꯤꯗ ꯃꯍꯥꯛꯅ ꯋꯥꯏꯊꯣꯔꯨꯔꯦ꯫ ꯁꯥꯏꯀꯜꯁꯤꯗ ꯋꯥꯏꯔꯨꯕꯒ ꯁꯥꯏꯀꯜꯁꯤꯗ ꯃꯈꯣꯏ ꯃꯤ ꯑꯅꯤ ꯇꯣꯡꯉꯤ, ꯑꯃꯅ ꯃꯤꯑꯣꯏ ꯃꯤꯇꯧ ꯋꯥꯡ ꯆꯥꯎꯏ, ꯑꯗꯨꯒ ꯑꯃꯗꯤ ꯂꯥꯛꯃꯤꯟꯅꯔꯤꯕ ꯅꯨꯄꯥ ꯑꯗꯨꯒꯤ ꯈ꯭ꯋꯥꯡꯋꯥꯏꯗ ꯇꯥꯒꯅꯤ꯫ ꯃꯈꯣꯏ ꯑꯅꯤ ꯄꯨꯟꯅ ꯇꯨꯕ ꯃꯇꯝꯗ ꯈꯔ ꯄꯤꯛꯄ ꯅꯨꯄꯥ ꯑꯗꯨ ꯌꯥꯝꯅ ꯊꯨꯅ ꯍꯧꯒꯠꯂꯤ, ꯑꯗꯨꯒ ꯁꯥꯎꯔꯗꯨꯅ ꯇꯥ ꯃꯅꯤꯒꯤ ꯃꯅꯥꯛꯇ ꯑꯃꯨꯛ ꯆꯪꯁꯤꯜꯂꯛꯏ꯫ "ꯅꯃꯤꯠꯇꯨ ꯎꯗꯕ꯭ꯔꯥ? ꯀꯗꯥꯏꯗ ꯌꯦꯡꯉꯤ?" ꯍꯥꯏꯗꯨꯅ ꯄꯤꯛꯇꯨ ꯄꯤꯛꯈ꯭ꯔꯕ ꯃꯥꯅ ꯍꯦꯛꯇ ꯇꯥ ꯃꯅꯤꯒꯤ ꯒꯂꯥꯗꯒ ꯄꯥꯏꯔꯗꯨꯅ, "ꯋꯥꯏꯌꯨꯔꯥ ꯅꯪ, ꯋꯥꯏꯌꯨꯔꯥ ꯅꯪ" ꯍꯥꯏꯗꯨꯅ ꯇꯧꯔꯤ꯫ ꯃꯃꯥꯟꯅꯕ ꯑꯃꯗꯨꯅ ꯈꯥꯝꯃꯤ꯫ "ꯎꯗꯕꯒꯤ ꯑꯣꯏꯔꯝꯒꯅꯤ꯫ ꯁꯦ ꯇꯣꯛꯑꯣ ꯌꯥꯔꯦ, ꯁꯦ ꯇꯣꯛꯑꯣ ꯌꯥꯔꯦ, ꯁꯦ" ꯍꯥꯏꯗꯨꯅ ꯈꯥꯝꯗꯣꯛꯂꯤ꯫ ꯇꯥ ꯃꯅꯤꯗꯤ ꯃꯉꯣꯟꯗ ꯑꯗꯨꯝꯅ ꯇꯧꯔꯤꯕ ꯅꯨꯄꯥ ꯑꯗꯨ ꯀꯌꯥ ꯀꯟꯅ ꯚꯥꯞ ꯑꯣꯏꯕ ꯅꯠꯇꯦ꯫ ꯑꯁꯣꯝ ꯀꯩꯊꯦꯜ ꯃꯅꯨꯡꯂꯣꯝꯗ ꯃꯥꯒꯤ ꯁꯥꯒꯟꯗ ꯄꯥꯏꯔꯛꯈꯤꯕ ꯑꯀꯤꯕ ꯐꯪꯂꯕ ꯁꯛꯇꯝ ꯑꯗꯣ, ꯃꯗꯨꯅꯅꯤ ꯃꯥꯕꯨ ꯍꯦꯟꯅ ꯀꯤꯍꯜꯂꯤꯕ, ꯃꯥꯕꯨ ꯍꯦꯟꯅ ꯋꯥꯍꯜꯂꯤꯕ꯫ ꯃꯍꯥꯛꯀꯤ ꯃꯤꯠꯌꯦꯡ ꯑꯁꯦ ꯆꯣꯏꯊꯣꯛꯇꯦ꯫ ꯀꯩꯊꯦꯜ ꯑꯗꯨꯒꯤ ꯃꯅꯨꯡꯂꯣꯝꯗ ꯃꯥꯅ ꯌꯦꯡꯂꯤ, ꯉꯁꯥꯏꯒꯤ ꯑꯀꯤꯕ ꯐꯪꯂꯕ ꯁꯛꯇꯝ ꯑꯁꯦ ꯊꯣꯛꯂꯛꯄ꯭ꯔꯥ, ꯃꯥꯒꯤ ꯃꯅꯥꯛ ꯇꯝꯅ ꯂꯥꯛꯄ꯭ꯔꯥ ꯍꯥꯏꯗꯨꯅ ꯌꯦꯡꯉꯤ꯫ ꯑꯗꯨꯒ ꯑꯃꯨꯛꯁꯨ ꯏꯃꯝ ꯃꯝꯕ ꯇꯥꯟꯖꯥ ꯑꯣꯏꯕꯅꯤꯅ ꯃꯈꯣꯏꯁꯤꯡ ꯑꯁꯤ ꯀꯅꯥ ꯀꯅꯥꯅꯣ ꯍꯥꯏꯕ ꯁꯛꯈꯪꯅꯗ꯭ꯔꯦ꯫ ꯑꯃ ꯅꯨꯄꯥ ꯁꯥꯏꯀꯜ ꯊꯧꯔꯤꯕ ꯈꯔ ꯆꯥꯎꯕ ꯅꯨꯄꯥ ꯑꯁꯤꯅ ꯃꯥꯒꯤ ꯇꯣꯔꯆ ꯂꯥꯏꯠꯇꯨ ꯀꯥꯞꯈꯠꯂꯛꯏ, ꯑꯗꯨꯒ ꯃꯅꯤꯒꯤ ꯃꯥꯏꯗ ꯄꯤꯠ ꯄꯤꯠ ꯀꯥꯞꯁꯤꯜꯂꯒ ꯌꯦꯡꯉꯤ꯫ ꯃꯅꯤꯒꯤ ꯁꯛꯇꯝ ꯑꯁꯤ ꯎꯕꯗ ꯈꯨꯜ ꯑꯁꯤꯒꯤ ꯃꯤꯁꯨ ꯃꯥꯟꯗ꯭ꯔꯦ, ꯃꯈꯣꯏꯅ ꯎꯈꯤꯕ, ꯈꯪꯈꯤꯕ ꯃꯤꯁꯨ ꯑꯣꯏꯗ꯭ꯔꯦ꯫ ꯃꯅꯤꯁꯨ ꯇꯣꯔꯆ ꯂꯥꯏꯠ ꯃꯉꯥꯜꯗꯨꯅ ꯀꯥꯞꯁꯤꯜꯂꯛꯄ ꯃꯇꯝꯗ ꯃꯈꯨꯠꯇꯨꯅ ꯃꯃꯥꯏꯗꯨꯅ ꯈꯜꯂꯤ꯫ ꯅꯨꯄꯥ ꯑꯃꯗꯨꯅ ꯇꯥ ꯃꯅꯤꯗ ꯍꯪꯉꯤ, "ꯅꯪ ꯀꯅꯥꯅꯣ? ꯑꯊꯦꯡꯕ ꯅꯨꯃꯤꯗꯥꯡ ꯑꯁꯤꯗꯗꯤ ꯅꯪꯗꯤ ꯁꯤꯗ ꯀꯩꯗꯧꯔꯤꯕ?" ꯃꯅꯤ ꯃꯈꯣꯏꯅ ꯍꯪꯂꯤꯕ ꯋꯥꯗꯨꯒꯤ ꯄꯥꯎꯈꯨꯝ ꯄꯤꯗ꯭ꯔꯤ꯫ ꯃꯍꯥꯛ ꯑꯁꯣꯝ ꯀꯩꯊꯦꯜ ꯑꯗꯨꯒꯤ ꯃꯅꯨꯡꯂꯣꯝꯗ ꯃꯨꯟꯅ ꯌꯦꯡꯂꯤ꯫ ꯑꯗꯨꯝꯅ ꯃꯥꯅ ꯈꯨꯝꯗꯕ ꯃꯇꯝ ꯑꯁꯤꯗ ꯈꯔ ꯄꯤꯛꯄ ꯅꯨꯄꯥ ꯑꯁꯤꯅ ꯑꯃꯨꯛ ꯈꯨꯝꯃꯛꯏ, "ꯍꯣꯏ, ꯃꯤꯅ ꯍꯪꯉꯤꯁꯤ ꯇꯥꯗ꯭ꯔꯣ? ꯅꯪꯉꯣꯟꯗꯅꯤ꯫ ꯅꯪ ꯀꯅꯥꯅꯣ? ꯑꯊꯦꯡꯕ ꯅꯨꯃꯤꯗꯥꯡ ꯑꯁꯤꯗ ꯅꯪꯗꯤ ꯁꯤꯗ ꯀꯩꯗꯧꯔꯤꯕ? ꯅꯪ ꯍꯨꯔꯥꯟꯕ꯭ꯔꯣ?" ꯃꯥꯒꯤ ꯋꯥꯗꯣ ꯈꯔ ꯀꯟꯈꯠꯅ ꯍꯪꯉꯤ꯫ ꯋꯥꯗꯣ ꯍꯥꯏꯔꯛꯄ ꯃꯇꯝꯗ ꯇꯥꯃꯅꯤ ꯉꯥꯏꯍꯥꯛꯇꯪ ꯌꯦꯡꯂꯝꯂꯕꯁꯨ ꯃꯥꯒꯤ ꯃꯥꯏꯊꯣꯡ ꯑꯗꯨꯗꯤ ꯑꯁꯣꯝꯗ ꯑꯣꯟꯊꯣꯔꯛꯇꯕ ꯃꯈꯩ ꯃꯥꯅ ꯌꯦꯡꯅ ꯌꯦꯡꯅ ꯈꯨꯝꯃꯤ꯫ "ꯑꯩ ꯑꯊꯥꯞꯄ ꯈꯨꯟꯗꯒꯤꯅꯤ꯫ ꯈꯨꯜ ꯑꯁꯤꯗ ꯑꯩ ꯀꯔꯤꯒꯨꯝꯕ ꯑꯃꯒꯤ ꯂꯥꯛꯄꯅꯤ꯫ ꯑꯗꯨꯕꯨ ꯀꯩꯊꯦꯜ ꯑꯁꯦ ꯀꯔꯤꯒꯨꯝꯕ ꯁꯥꯊꯤꯕ ꯊꯧꯗꯣꯛ ꯈꯔ ꯊꯣꯛꯂꯔꯦ꯫ ꯂꯥꯏ ꯊꯣꯛꯄꯒꯨꯝ ꯇꯧꯔꯦ꯫" ꯋꯥꯗꯣ ꯍꯥꯏꯔꯛꯄ ꯃꯇꯝꯗ ꯈꯔ ꯄꯤꯛꯄ ꯅꯨꯄꯥꯗꯨꯅ, "ꯍꯦ, ꯍꯦ, ꯂꯥꯏ ꯍꯥꯏꯕ? ꯀꯥꯏꯗꯒꯤ ꯂꯥꯏ? ꯍꯤ, ꯅꯪ ꯍꯨꯔꯥꯟꯕ ꯑꯣꯏꯅꯤꯅꯦ꯫ ꯍꯨꯔꯥꯟꯕ ꯂꯥꯛꯂꯒ ꯅꯪꯅ ꯂꯥꯏ ꯊꯣꯛꯏ ꯍꯥꯏꯖꯤꯜꯂꯤꯕ? ꯁꯦꯡꯅ ꯍꯥꯏꯌꯨ, ꯅꯪ ꯀꯩꯗꯧꯕ ꯂꯥꯛꯄꯅꯣ? ꯑꯗꯨꯒ ꯀꯩꯊꯦꯜ ꯑꯁꯤꯗꯅ ꯀꯔꯤꯒꯤ? ꯅꯪꯅ ꯆꯦꯟꯊꯣꯔꯛꯂꯤꯕꯒꯤ ꯃꯔꯝꯅ ꯀꯔꯤꯒꯤ?" ꯃꯅꯤꯅ ꯈꯨꯠ ꯑꯗꯨ ꯊꯤꯜꯂ ꯊꯤꯜꯂꯒ ꯍꯥꯏꯔꯤ, "ꯇꯨ, ꯌꯦꯡꯉꯣ, ꯀꯩꯊꯦꯜ ꯑꯁꯤꯒꯤ ꯑꯁꯣꯝ ꯃꯅꯨꯡꯂꯣꯝꯗ ꯑꯩ ꯂꯩꯔꯨꯕꯅꯤ꯫ ꯑꯗꯨꯕꯨ ꯀꯔꯤꯅꯣ ꯈꯪꯗꯕ ꯁꯛꯇꯝ ꯑꯃꯅ ꯑꯩꯒꯤ ꯂꯦꯡꯕꯥꯟꯁꯤꯗ ꯇꯥꯞ ꯄꯥꯏꯔꯛꯄꯅꯤ꯫ ꯑꯩ ꯏꯁꯥ ꯄꯨꯝꯕ ꯁ꯭ꯋꯥꯏ ꯂꯥꯎꯈ꯭ꯔꯦ꯫ ꯁꯛꯇꯝ ꯑꯗꯣ ꯑꯩꯒꯤ ꯄꯨꯟꯁꯤꯗ ꯎꯗ꯭ꯔꯤ, ꯊꯦꯡꯁꯨ ꯊꯦꯡꯅꯗ꯭ꯔꯤ꯫" ꯃꯥꯒꯤ ꯋꯥꯁꯦ ꯈꯔ ꯄꯤꯛꯄ ꯅꯨꯄꯥꯗꯨꯒ ꯑꯃ ꯅꯨꯄꯥꯗꯨꯒꯅ ꯊꯥꯖꯕ ꯉꯝꯗꯦ꯫ ꯃꯅꯤꯅ ꯃꯈꯥ ꯇꯥꯅ ꯍꯥꯏꯔꯔꯤ, "ꯑꯁꯦꯡꯕꯅꯤ, ꯑꯩ ꯈꯔ ꯉꯟꯅ ꯀꯩꯊꯦꯜ ꯑꯁꯤꯗ ꯊꯨꯡꯂꯕꯅꯤ꯫ ꯀꯩꯊꯦꯜ ꯑꯁꯤꯗ ꯉꯁꯥꯏ ꯉꯜꯂꯤꯉꯩ ꯃꯇꯝꯗꯗꯤ ꯏꯃꯥ ꯏꯕꯦꯟ ꯀꯌꯥ ꯑꯃ ꯄꯣꯠꯆꯩ ꯌꯣꯜꯂꯝꯃꯤ꯫ ꯃꯈꯣꯏꯁꯤꯡ ꯑꯗꯣ ꯃꯔꯥꯡ ꯃꯔꯥꯡ ꯇꯧꯗꯨꯅ ꯃꯥꯒꯤ ꯃꯥꯒꯤ ꯌꯨꯝꯗ ꯆꯦꯟꯅꯈꯤ꯫ ꯑꯩꯅ ꯀꯔꯤꯒꯤꯅꯣ ꯍꯪꯉꯤ꯫ ꯃꯇꯝ ꯑꯁꯤꯗ ꯉꯁꯤꯁꯦ ꯃꯤ ꯁꯤꯔꯦ꯫ ꯃꯤ ꯁꯤꯔꯕꯗꯤ ꯑꯩꯈꯣꯏ ꯀꯩꯊꯦꯜ ꯐꯝꯕ ꯌꯥꯗꯦ, ꯌꯨꯝꯗ ꯌꯥꯝꯅ ꯊꯨꯅ ꯆꯠꯇꯕ ꯌꯥꯗꯦ, ꯑꯗꯨꯒꯤ ꯂꯣꯏꯁꯤꯜꯂꯤꯕꯅꯤ ꯍꯥꯏꯔꯛꯏ꯫ ꯈꯨꯜ ꯑꯁꯦ ꯃꯤ ꯁꯤꯔꯕꯗꯤ ꯁꯤꯕ ꯅꯨꯃꯤꯠꯁꯤꯗ ꯀꯔꯤꯒꯨꯝꯕ ꯈꯔ ꯇꯧꯏ ꯍꯥꯏꯅꯤ꯫" ꯋꯥꯗꯨ ꯍꯥꯏꯔꯛꯄꯗ ꯑꯃ ꯅꯨꯄꯥꯗꯨꯒ ꯑꯄꯤꯛꯄ ꯅꯨꯄꯥꯁꯤꯒ ꯃꯨꯟꯅ ꯃꯨꯟꯅ ꯌꯦꯡꯅꯩ꯫ ꯑꯄꯤꯛꯄ ꯅꯨꯄꯥꯗꯨꯅ, "ꯍꯥ? ꯉꯁꯤꯕꯨ ꯃꯤ ꯁꯤꯕ꯭ꯔꯥꯅꯦ? ꯑꯩꯈꯣꯏꯗꯤ ꯄꯥꯎ ꯇꯥꯗꯦꯅ꯫" ꯃꯈꯣꯏꯁꯨ ꯃꯥꯒꯤ ꯃꯥꯒꯤ ꯉꯥꯡꯂꯤꯕ ꯋꯥꯍꯩꯁꯤꯡ ꯑꯁꯦ ꯈꯔ ꯍꯦꯟꯅ ꯄꯥꯈꯠꯄꯒꯤ ꯋꯥꯉꯥꯡꯗꯧꯅ ꯇꯧꯔꯛꯏ꯫ ꯇꯥꯃꯅꯤꯅ ꯈꯪꯅꯤꯡꯕꯗꯒꯤ ꯑꯁꯣꯝꯗ ꯌꯦꯡꯂꯝꯕ ꯃꯥꯒꯤ ꯃꯥꯏꯊꯣꯡ ꯑꯁꯤ ꯑꯣꯟꯁꯤꯜꯂꯛꯏ꯫ ꯑꯗꯨꯒ ꯃꯥꯅ ꯋꯥ ꯍꯥꯏꯔꯔꯤ꯫ ꯑꯣꯟꯁꯤꯜꯂꯛꯄ ꯃꯇꯝꯗ ꯈ꯭ꯋꯥꯡꯃꯛꯇ ꯇꯥꯒꯗꯕ ꯅꯨꯄꯥ ꯑꯁꯤꯒꯤ ꯃꯇꯧ ꯑꯁꯤ ꯎꯕꯗ ꯇꯥꯃꯅꯤ ꯑꯃꯨꯛꯀꯁꯨ ꯇꯨꯡ ꯍꯟꯅ "ꯏꯃꯥ!" ꯍꯥꯏꯗꯨꯅ ꯄꯥꯏꯊꯣꯛꯈꯤ꯫ ꯃꯥꯅ ꯄꯥꯏꯊꯣꯛꯂꯤꯕ ꯈꯪꯂꯤꯕꯁꯦ, ꯉꯁꯥꯏ ꯃꯈꯣꯏ ꯃꯉꯣꯟꯗ ꯋꯥ ꯍꯪꯂꯤꯕ ꯉꯥꯡꯂꯤꯕꯁꯦ ꯃꯥꯅ ꯀꯅꯥꯅꯣ ꯀꯔꯤꯅꯣ ꯍꯥꯏꯗꯨꯅ ꯃꯨꯟꯅ ꯌꯦꯡꯉꯨꯗꯕꯅꯤ꯫ ꯑꯃ ꯅꯨꯄꯥꯗꯨꯕꯨꯗꯤ ꯋꯥꯡ ꯆꯥꯎꯔꯦ, ꯑꯗꯨꯒ ꯂꯩꯔꯤꯕ ꯅꯥꯀꯟꯒꯤ ꯅꯨꯄꯥꯗꯨꯗꯤ ꯃꯥꯒꯤ ꯈ꯭ꯋꯥꯡ ꯑꯣꯏꯅ ꯇꯥꯒꯗꯕꯅꯤꯅ ꯀꯔꯤꯅꯣ ꯈꯪꯗꯕꯗꯨꯅ ꯄꯥꯈꯠꯇꯨꯅ ꯆꯣꯡꯕꯅꯤ꯫ ꯑꯗꯨꯒ ꯑꯃꯨꯛꯁꯨ ꯈꯔ ꯄꯤꯛꯄ ꯅꯨꯄꯥꯁꯤ ꯀꯔꯤ ꯀꯝꯗꯧꯔꯤ? ꯃꯥꯒꯤ ꯃꯀꯣꯛꯇ ꯇꯨꯄꯤ ꯑꯃ ꯎꯞꯂꯤ, ꯑꯗꯨꯒ ꯃꯥꯒꯤ ꯃꯃꯥꯏ ꯑꯁꯤꯅ ꯐꯤ ꯈꯨꯝꯖꯤꯜꯂꯤ꯫ ꯃꯁꯤꯃꯛꯅꯁꯨ ꯇꯥꯃꯅꯤꯅ ꯑꯃꯨꯛꯀ ꯍꯦꯟꯅ ꯀꯤꯕꯅꯤ꯫ ꯃꯥꯅ ꯈꯪꯅ ꯆꯣꯡꯊꯣꯛꯈꯤꯕ ꯇꯥꯟꯖꯥꯁꯤꯗ ꯑꯃ ꯅꯨꯄꯥ ꯈꯔ ꯆꯥꯎꯕꯗꯨꯅ, "ꯑꯦ, ꯀꯩꯗꯧꯔꯒꯦ? ꯑꯃꯨꯛ ꯈꯪꯂꯗꯤ ꯀꯩꯗꯧꯔꯒꯦ?" ꯇꯥꯃꯅꯤ ꯃꯥꯒꯤ ꯁꯣꯔ ꯑꯁꯦ ꯇꯞꯅ ꯇꯞꯅ ꯐꯥꯊꯖꯗꯨꯅ ꯃꯥꯅ ꯍꯥꯏꯔꯦ, "ꯀꯅꯥꯅꯣ? ꯑꯁꯤꯕꯨ ꯀꯅꯥꯅꯣ?" ꯋꯥꯍꯩꯗꯣ ꯍꯥꯏꯔꯛꯄ ꯃꯇꯝꯗ ꯉꯁꯥꯏꯒꯤ ꯑꯄꯤꯛꯄ ꯅꯨꯄꯥꯁꯦ ꯁꯥꯎꯅꯤꯡꯂꯨꯔ ꯃꯥꯜꯂꯦ꯫ ꯃꯥꯒꯤ ꯃꯑꯣꯡ ꯃꯇꯧ ꯐꯤꯕꯝꯁꯤꯗ ꯀꯤꯕꯅꯤ ꯍꯥꯏꯕ ꯈꯪꯉꯤ꯫ ꯑꯣ, ꯍꯧꯔꯦꯗꯣ꯫ ꯑꯩꯕꯨ ꯑꯃꯨꯛꯇꯪ ꯍꯦꯛ ꯎꯕ ꯈꯨꯗꯤꯡꯃꯛꯁꯤꯡꯁꯤꯅ ꯑꯩꯕꯨ ꯄꯪꯀꯤꯗ ꯀꯤꯔꯤꯁꯤ ꯀꯔꯤꯒꯤꯅꯣ? ꯉꯁꯤ ꯀꯩꯁꯨ ꯅꯠꯇꯕꯗ ꯋꯥꯏꯗꯣꯏꯅꯤ ꯌꯦꯡꯉꯣ, ꯋꯥꯏꯗꯣꯏꯅꯤ ꯌꯦꯡꯉꯣ꯫ ꯃꯍꯥꯛꯇꯤ ꯑꯗꯨꯝꯅ ꯃꯥꯕꯨ ꯎꯕꯗ ꯀꯤ ꯍꯥꯏꯕꯁꯦ ꯃꯥꯅ ꯌꯨꯝꯗ ꯂꯩꯕ ꯃꯇꯝꯗꯁꯨ, ꯑꯇꯣꯞꯄ ꯀꯅꯥꯒꯨꯝꯕꯁꯤꯡ, ꯈꯨꯜ ꯑꯁꯤꯒꯤ ꯃꯤꯑꯣꯏꯁꯤꯡ ꯑꯣꯏꯔꯕꯁꯨ, ꯃꯥꯕꯨ ꯑꯃꯨꯛꯇ ꯎꯗꯕ ꯃꯤꯁꯤꯡꯅ ꯍꯦꯛ ꯎꯕ ꯃꯇꯝꯗ ꯃꯈꯣꯏꯁꯤ ꯄꯥꯈꯠꯄꯒꯤ ꯃꯑꯣꯡꯗꯧꯅ ꯆꯣꯡꯉꯤ ꯍꯥꯏꯕꯁꯦ ꯑꯗꯨꯝ ꯈꯪꯂꯕꯅꯤ꯫ ꯉꯁꯥꯏ ꯃꯍꯥꯛꯅ ꯇꯥ ꯃꯅꯤꯒꯤ ꯃꯉꯛꯁꯝꯗ ꯄꯥꯏꯕ ꯀꯌꯥ ꯑꯃ ꯇꯧꯕꯗꯨꯗꯤ ꯃꯅꯤꯅ ꯇꯨꯔꯒ ꯂꯩꯕ ꯇꯥꯟꯖꯥ, ꯑꯗꯨꯒ ꯃꯩꯁꯨ ꯃꯝꯕꯅꯤꯅ ꯊꯣꯏꯅ ꯍꯦꯟꯅ ꯚꯥꯞ ꯑꯣꯏꯅꯔꯨꯗꯕꯅꯤ꯫ ꯇꯣꯔꯆ ꯂꯥꯏꯠ ꯃꯉꯥꯜꯁꯤꯗ ꯍꯧꯖꯤꯛꯇꯤ ꯂꯦꯞꯂꯒ ꯂꯩꯔꯤꯉꯩ ꯇꯥꯟꯖꯥꯁꯤꯗ ꯃꯅꯤꯅ ꯃꯥꯕꯨ ꯎꯕꯗ ꯄꯪꯀꯤꯗ ꯀꯤꯔꯛꯏ, ꯈꯪꯁꯨ ꯈꯪꯉꯤ꯫ ꯃꯅꯤ ꯃꯁꯥꯗ ꯃꯍꯩ ꯃꯇꯤꯛ ꯆꯥꯅ ꯍꯩ, ꯑꯗꯨꯕꯨ ꯉꯁꯤꯒꯤ ꯑꯍꯤꯡ ꯑꯁꯤꯗꯤ ꯀꯔꯤꯅꯣ ꯍꯥꯏꯐꯝ ꯇꯧꯐꯝ ꯈꯪꯗꯅ ꯃꯁꯥꯗ ꯄꯪꯀꯤꯗ ꯀꯤꯔꯛꯏ꯫ ꯉꯁꯥꯏ ꯃꯈꯩ ꯊꯧꯅꯥ ꯐꯔꯤꯕ ꯅꯥꯄꯟ ꯐꯅ ꯋꯥ ꯉꯥꯡꯂꯤꯕꯁꯦ ꯑꯇꯩ ꯀꯅꯥꯁꯨ ꯑꯣꯏꯗꯦ, ꯀꯦꯆꯨꯕꯤꯅꯤ꯫ ꯀꯦꯆꯨꯕꯤ ꯃꯥꯒꯤ ꯃꯌꯨꯝꯗꯗꯤ ꯃꯃꯥꯅ ꯃꯥꯕꯨ ꯅꯨꯡꯁꯤꯅ ꯃꯁꯛ ꯊꯤꯖꯔꯕꯁꯨ, ꯃꯤꯅ ꯃꯥꯕꯨ ꯊꯤ ꯍꯥꯏꯗꯨꯅ ꯅꯣꯛꯅꯕ ꯇꯥꯔꯕꯁꯨ, ꯃꯥꯒꯤ ꯃꯃꯤꯡ ꯑꯁꯦ ꯔꯥꯁꯤ ꯂꯩꯕ ꯍꯥꯏꯗꯨꯅ ꯀꯧꯏ꯫ ꯑꯗꯨꯕꯨ ꯂꯩꯀꯥꯏꯒꯤ ꯑꯇꯣꯞ ꯑꯇꯣꯞꯄ ꯃꯥꯒ ꯄꯨꯟꯕ ꯃꯃꯥꯟꯅꯕꯁꯤꯡꯅꯗꯤ ꯃꯥꯒꯤ ꯃꯤꯡ ꯑꯁꯦ ꯂꯦꯝꯐꯨ ꯍꯥꯏꯗꯨꯅ ꯀꯧꯕꯤ꯫ ꯂꯦꯝꯐꯨ ꯀꯧꯕ ꯃꯇꯝꯗ ꯀꯦꯆꯨꯕꯤ ꯌꯥꯝꯅ ꯁꯥꯎꯏ꯫ ꯂꯦꯝꯐꯨ ꯍꯦꯛ ꯀꯧꯔꯛꯂꯕꯗꯤ ꯃꯍꯥꯛ ꯁꯥꯎꯕꯅ ꯈꯝ ꯊꯦꯡꯏ꯫ ꯑꯗꯨꯒ ꯃꯥꯒꯤ ꯃꯤꯡ ꯂꯦꯝꯐꯨ ꯀꯧꯗꯦ, ꯑꯩꯒꯤ ꯃꯤꯡꯗꯤ ꯀꯦꯆꯨꯕꯤꯅꯤ, ꯀꯦꯆꯨꯕꯤꯅꯤ ꯍꯥꯏꯕꯁꯤꯅ ꯃꯥ ꯃꯇꯣꯝꯇ ꯊꯣꯟꯖꯕꯅꯤ, ꯃꯁꯥꯅ ꯍꯥꯏꯖꯕꯅꯤ꯫ ꯃꯃꯥꯈꯣꯏꯅ ꯔꯥꯁꯤ ꯂꯩꯕ ꯀꯧꯔꯕꯁꯨ ꯃꯍꯥꯛ ꯑꯗꯨꯒꯤ ꯃꯤꯡ ꯑꯗꯨ ꯀꯌꯥ ꯄꯥꯝꯗꯦ꯫ ꯑꯗꯨꯒ ꯃꯥꯅꯕꯨ ꯁꯥꯎꯔꯕꯗꯤ "ꯋꯥꯏꯅꯤ ꯍꯦ, ꯋꯥꯏꯅꯤ" ꯍꯥꯏꯕ ꯋꯥꯁꯦ ꯇꯠꯇꯅ ꯍꯥꯏ꯫ ꯑꯗꯨꯕꯨ ꯍꯧꯖꯤꯛ ꯐꯥꯎꯕ ꯃꯥꯅ "ꯋꯥꯏꯅꯤ ꯍꯦ, ꯋꯥꯏꯅꯤ ꯍꯦ" ꯍꯥꯏꯕ ꯇꯥꯔꯕꯁꯨ ꯃꯥꯒꯤ ꯃꯁꯥꯗ ꯃꯍꯩ ꯌꯥꯎꯗꯦ꯫ ꯅꯥꯄꯜꯗꯤ ꯑꯃꯨꯛꯇ ꯑꯣꯏꯕ ꯆꯤꯡꯒꯥꯁꯦ ꯐꯨꯛꯂꯒ ꯐꯨꯒꯗꯕꯗꯨ ꯃꯉꯥꯏ꯫ ꯗꯧꯗꯤ ꯂꯣꯏꯔꯦ꯫ ꯄꯤꯛꯇꯅ ꯄꯤꯛꯂꯤꯕ, ꯄꯤꯛꯄ ꯃꯤꯁꯤ ꯈꯔ ꯍꯦꯟꯅ ꯁꯥꯊꯤ, ꯈꯔ ꯗꯧ ꯐꯩ ꯍꯥꯏꯕꯗꯣ ꯀꯦꯆꯨꯕꯤꯗ ꯆꯞ ꯆꯥꯅ ꯊꯣꯛꯂꯔꯦ꯫ ꯇꯥ ꯃꯅꯤꯅ ꯋꯥ ꯀꯌꯥ ꯑꯃ ꯉꯥꯡꯖꯩ, ꯑꯗꯨꯕꯨ ꯀꯦꯆꯨꯕꯤꯅ ꯊꯥꯖꯕ ꯉꯝꯗꯦ꯫ ꯀꯦꯆꯨꯕꯤꯒꯤ ꯃꯥꯏꯊꯣꯡ ꯃꯥꯒꯤ ꯃꯃꯥꯏ ꯑꯗꯨ ꯈꯨꯝꯖꯤꯟꯕ, ꯃꯀꯣꯛꯇꯁꯨ ꯇꯨꯄꯤ ꯑꯃ ꯎꯞꯄꯅꯤꯅ ꯇꯥ ꯃꯅꯤꯅ ꯃꯥꯕꯨ ꯀꯅꯥꯅꯣ ꯀꯔꯤꯅꯣ ꯈꯪꯗ꯭ꯔꯦ꯫ ꯀꯦꯆꯨꯕꯤꯅ ꯃꯈ꯭ꯋꯥꯡꯒ ꯃꯦꯠꯂꯗꯨꯅ ꯋꯥ ꯍꯪꯕ ꯍꯧꯔꯛꯏ꯫ "ꯅꯪꯅ ꯍꯥꯏꯔꯤꯁꯤꯕꯨ ꯑꯁꯦꯡꯕ ꯆꯨꯝꯕ꯭ꯔꯅꯦ? ꯉꯁꯤ ꯃꯤ ꯁꯤꯕ? ꯑꯗꯨꯒ ꯑꯩꯈꯣꯏꯔꯣꯝꯗꯗꯤ ꯀꯅꯥ ꯑꯃꯠꯇꯅ ꯄꯥꯎꯁꯨ ꯍꯥꯏꯔꯛꯇꯦ, ꯇꯥꯁꯨ ꯇꯥꯗꯦ꯫ ꯏꯇꯥꯎ, ꯅꯪꯕꯨ ꯇꯥꯕ꯭ꯔꯅꯦ?" ꯑꯃ ꯅꯨꯄꯥꯗꯨꯁꯨ ꯇꯥꯗꯦ ꯍꯥꯏꯗꯨꯅ ꯈꯨꯝꯃꯤ꯫ ꯇꯥ ꯃꯅꯤꯗ ꯑꯣꯟꯁꯤꯜꯂꯒ ꯀꯦꯆꯨꯕꯤꯅ ꯃꯈꯥ ꯇꯥꯅ ꯍꯥꯏꯔꯤ, "ꯃꯤꯁꯨ ꯁꯤꯗꯕꯗ ꯑꯣꯏꯗꯕ ꯉꯥꯡꯕ꯫ ꯅꯍꯥꯛꯀꯤꯁꯦ ꯐꯥꯒꯤꯅꯤ ꯈꯪꯉꯤ꯫ ꯍꯨꯔꯥꯟꯕ ꯂꯥꯛꯄ ꯑꯣꯏꯔꯝꯅꯤꯅꯦ꯫ ꯍꯨꯔꯥꯜꯂꯒ ꯄꯣꯠꯆꯩ ꯄꯨꯔꯒ ꯆꯦꯜꯂꯛꯄ ꯃꯇꯝꯗ ꯅꯍꯥꯛ ꯑꯩꯈꯣꯏꯗ ꯄꯜꯂꯒ ꯇꯨꯕꯅꯤ꯫ ꯁꯦꯡꯅ ꯍꯥꯏꯌꯨ꯫ ꯂꯥꯏ ꯊꯣꯛꯇꯕꯗ ꯂꯥꯏ ꯊꯣꯛꯏꯒ ꯍꯥꯏꯖꯤꯜꯂꯒ꯫ ꯍꯦ, ꯂꯥꯏꯅ ꯅꯪꯒꯤ ꯂꯦꯡꯕꯥꯟꯗ ꯄꯥꯏꯔꯛꯄ? ꯀꯗꯥꯏꯅꯣ? ꯑꯩꯈꯣꯏꯗ ꯎꯍꯜꯂꯨꯅꯦ, ꯂꯥꯏꯗꯨ ꯎꯍꯜꯂꯨꯅꯦ, ꯃꯇꯤꯛ ꯆꯥꯅ ꯂꯥꯛꯅꯒꯦꯅꯦ꯫" ꯑꯁꯨꯝꯅ ꯅꯥꯄꯜ ꯐꯅ ꯋꯥ ꯉꯥꯡꯂꯦ꯫ ꯇꯥ ꯃꯅꯤꯁꯨ ꯀꯔꯤ ꯈꯨꯝꯅꯤ? ꯂꯥꯏꯗꯨ ꯎꯍꯜꯂꯨ ꯍꯥꯏꯔꯛꯄꯗꯒꯤꯗꯤ ꯃꯍꯥꯛ ꯃꯊꯥ ꯁꯥꯕ ꯍꯧꯔꯦ꯫ ꯃꯥꯅ ꯊꯃꯣꯏ ꯁꯦꯡꯅ ꯍꯥꯏꯔꯔꯤ, "ꯑꯁꯦꯡꯕꯅꯦ, ꯑꯩ ꯍꯨꯔꯥꯟꯕ ꯅꯠꯇꯦ꯫ ꯑꯩ ꯀꯅꯥꯒꯨꯝꯕ ꯑꯃꯈꯛ ꯊꯤꯕ ꯂꯥꯛꯄꯅꯦ꯫ ꯑꯗꯨꯕꯨ ꯀꯩꯊꯦꯜ ꯑꯁꯤꯗ ꯑꯉꯛꯄ ꯊꯧꯗꯣꯛ ꯈꯔꯗꯤ ꯊꯣꯛꯂꯦ꯫ ꯍꯣꯏ, ꯆꯨꯝꯃꯤ, ꯅꯈꯣꯏ ꯈꯨꯜ ꯑꯁꯤꯗ ꯍꯨꯔꯥꯟꯕꯗꯤ ꯂꯩ꯫" ꯑꯁꯨꯝꯅ ꯍꯥꯏꯔꯒ ꯃꯥꯅ ꯊꯦꯡꯅꯈꯤꯕ ꯊꯧꯗꯣꯛ ꯃꯇꯦꯛ ꯑꯃ ꯋꯥꯔꯤ ꯁꯥꯔꯝꯃꯤ꯫ ꯃꯗꯨꯒꯤ ꯋꯥꯔꯤꯗꯨ ꯁꯥꯕ ꯂꯣꯏꯔꯕ ꯇꯨꯡ ꯃꯥꯅ ꯀꯩꯊꯦꯜ ꯑꯁꯤꯗ ꯄꯣꯠꯆꯩꯁꯤꯡ ꯑꯗꯨ ꯄꯨꯔꯒ ꯂꯥꯛꯄ ꯃꯇꯝꯗ ꯊꯧꯗꯣꯛ ꯑꯁꯤ ꯊꯣꯛꯏ ꯍꯥꯏꯗꯨꯅ ꯃꯥꯅ ꯇꯝꯃꯤ꯫ ꯋꯥꯔꯤꯁꯤꯡ ꯑꯁꯤ ꯇꯥꯕꯗ ꯀꯦꯆꯨꯕꯤ ꯅꯣꯛꯈꯠꯂꯛꯏ꯫ "ꯍꯦ ꯍꯦ ꯍꯦ, ꯇꯨ, ꯑꯗꯨꯅꯦꯕ꯫ ꯅꯪ ꯍꯧꯖꯤꯛꯇꯤ ꯅꯁꯥꯅ ꯇꯧꯕ ꯊꯕꯛ ꯇꯞꯅ ꯇꯞꯅ ꯍꯥꯏꯗꯣꯛꯂꯦꯗꯅ꯫ ꯃꯈꯣꯏꯁꯤꯡꯗꯒꯤ ꯄꯣꯠꯆꯩꯁꯤ ꯅꯪꯅ ꯃꯨꯜꯂꯒ ꯅꯪꯅ ꯍꯨꯔꯥꯟꯒꯦ ꯇꯧꯕ ꯅꯠꯇ꯭ꯔꯅꯦ? ꯍꯦ, ꯑꯗꯨꯒ ꯂꯥꯏ ꯊꯣꯛꯏ, ꯃꯤ ꯁꯤꯒ ꯍꯥꯏꯖꯤꯜꯂꯤꯕ꯫ ꯅꯪꯅ ꯄꯣꯠꯆꯩꯁꯤꯡ ꯑꯁꯤ ꯑꯃꯨꯛ ꯂꯧꯅꯕ ꯇꯧꯔꯤꯕꯅꯤꯅꯦ꯫ ꯂꯥꯏ ꯊꯣꯛꯄ ꯇꯝꯅꯕ ꯇꯥꯔꯕꯗꯤ ꯀꯔꯤꯒꯤ ꯅꯪꯅ ꯀꯩꯊꯦꯜ ꯑꯁꯤꯒꯤ ꯃꯅꯨꯡꯗ ꯂꯩꯔꯤꯕ? ꯍꯦ, ꯏꯇꯥꯎ, ꯃꯁꯤ ꯑꯣꯏꯗꯕ ꯌꯥꯝꯅ ꯉꯥꯡꯉꯤ꯫ ꯃꯁꯤ ꯀꯝꯗꯧꯁꯦꯕ?" ꯃꯅꯤ ꯊꯃꯣꯏ ꯁꯦꯡꯅ ꯇꯝꯂꯤ, "ꯑꯁꯦꯡꯕꯅꯤ, ꯂꯥꯏ ꯊꯣꯛꯏ꯫ ꯅꯈꯣꯏꯅ ꯎꯗꯕꯒꯤꯅꯤ꯫ ꯅꯈꯣꯏꯅ ꯀꯔꯤꯒꯨꯝꯕ ꯎꯕ ꯇꯥꯔꯕꯗꯤ ꯅꯈꯣꯏꯁꯨ ꯀꯤꯒꯅꯤ꯫ ꯑꯁꯣꯝꯗꯒꯤꯅꯤ, ꯑꯁꯣꯝꯗꯒꯤꯅꯤ ꯊꯣꯔꯛꯄꯗꯣ꯫" ꯑꯗꯨꯝꯅ ꯁꯨꯝ ꯍꯥꯏꯔꯤꯉꯩ ꯃꯇꯝ ꯑꯁꯤꯗ ꯑꯃ ꯅꯨꯄꯥ ꯑꯗꯣ ꯃꯥꯁꯨ ꯀꯣꯏꯔꯦꯡ ꯂꯩꯗꯨꯅ ꯌꯦꯡꯉꯤ꯫ ꯑꯗꯨꯕꯨ ꯃꯥꯅ ꯀꯣꯏꯔꯦꯡ ꯂꯩꯗꯨꯅ ꯌꯦꯡꯕ ꯃꯇꯝꯗ ꯀꯩꯊꯦꯜ ꯑꯗꯨꯒꯤ ꯑꯁꯣꯝ ꯃꯇꯥꯏꯔꯣꯝꯗꯒꯤ ꯃꯃꯤ ꯁꯥꯃꯤꯑꯣꯏ ꯀꯔꯤꯑꯣꯏ ꯇꯞꯅ ꯇꯞꯅ ꯊꯣꯔꯛꯂꯤꯕꯗꯣ ꯅꯨꯄꯥꯗꯨꯁꯨ ꯎꯔꯔꯦ꯫ ꯃꯗꯨ ꯎꯕꯗꯒꯤ ꯅꯨꯄꯥꯗꯨ ꯄꯥꯈꯠꯄꯅ ꯃꯥꯒꯤ ꯃꯁꯥ ꯄꯨꯝꯕ ꯀꯩꯅꯣꯝꯃ ꯊꯣꯔꯛꯏ꯫ ꯋꯥ ꯉꯥꯡꯕ ꯊꯣꯔꯛꯇ꯭ꯔꯦ꯫ ꯃꯍꯥꯛꯁꯨ ꯁꯛꯇꯝ ꯑꯗꯨ ꯎꯕꯗꯒꯤ ꯀꯤꯅ ꯀꯤꯅ "ꯑꯦ, ꯑꯦ, ꯑꯦ" ꯑꯁꯨꯝꯅ ꯑꯗꯨꯝ ꯁꯣꯜꯂꯤ꯫ ꯑꯗꯨꯒ ꯍꯟꯗꯛꯃꯛꯇꯤ ꯃꯥꯁꯨ ꯎꯔꯕꯅꯤꯅ ꯀꯦꯆꯨꯕꯤꯗ ꯃꯥꯅ ꯍꯥꯏꯔꯛꯏ, "ꯂꯦꯝꯐꯨ, ꯂꯦꯝꯐꯨ, ꯂꯦꯝꯐꯨ" ꯑꯁꯨꯝꯅ "ꯂꯦꯝꯐꯨ, ꯂꯦꯝꯐꯨ" ꯍꯥꯏꯗꯨꯅ ꯇꯣꯏꯅ ꯇꯣꯏꯅ ꯀꯧꯔꯛꯄ ꯃꯇꯝꯗ ꯀꯦꯆꯨꯕꯤꯗꯤ ꯂꯦꯝꯐꯨ ꯀꯧꯕꯁꯤ ꯃꯥꯒꯤ ꯑꯁꯥꯎꯕꯤ ꯃꯤꯡꯅꯤ꯫ ꯑꯁꯣꯝꯗ ꯇꯥꯃꯅꯤꯒ ꯃꯍꯥꯛꯀ ꯃꯔꯩ ꯈꯔ ꯌꯦꯠꯅꯔꯤꯉꯩ ꯅꯨꯄꯥ ꯑꯃꯗꯨꯅ ꯅꯥꯀꯜ ꯑꯃꯗꯒꯤ "ꯂꯦꯝꯐꯨ, ꯂꯦꯝꯐꯨ" ꯍꯥꯏꯗꯨꯅ ꯂꯣꯟꯅ ꯂꯣꯟꯅ ꯀꯧꯔꯛꯄ ꯈꯣꯟꯖꯦꯜ ꯑꯁꯤ ꯇꯥꯕꯗ ꯀꯦꯆꯨꯕꯤꯗꯤ ꯃꯥꯒꯤ ꯁꯥꯎꯅꯤꯡꯕꯅ ꯈꯝ ꯊꯦꯡꯈ꯭ꯔꯦ꯫ ꯂꯥꯎꯔꯛꯏ, ꯈꯣꯟꯖꯦꯜ ꯑꯗꯨ ꯈꯔ ꯌꯥꯛꯅ, "ꯍꯦꯠ! ꯀꯔꯤꯒꯤ ꯂꯦꯝꯐꯨ? ꯑꯩꯁꯤ ꯂꯦꯝꯐꯨꯔꯥ? ꯑꯩꯁꯤ ꯂꯦꯝꯐꯨꯔꯥ? ꯍꯦ! ꯍꯦ!" ꯍꯥꯏꯗꯨꯅ ꯃꯥꯒꯤ ꯍꯧꯅꯕꯤ ꯄꯦꯕꯤ ꯀꯥꯝꯕꯤ ꯇꯧꯈ꯭ꯔꯦ꯫ ꯑꯗꯨꯕꯨ ꯅꯨꯄꯥ ꯑꯗꯨꯅ ꯀꯧꯔꯤꯕꯗꯨ ꯑꯇꯩ ꯑꯃꯠꯇꯒꯤ ꯅꯠꯇꯦ꯫ ꯉꯁꯥꯏ ꯀꯩꯊꯦꯜ ꯑꯁꯤꯒꯤ ꯅꯥꯀꯜꯂꯣꯝꯗ ꯑꯃꯨꯛ ꯊꯣꯔꯛꯂꯝꯕꯗꯣ ꯍꯧꯖꯤꯛꯇꯤ ꯀꯦꯆꯨꯕꯤꯒꯤ ꯇꯨꯡꯃꯛꯇꯗ ꯇꯞꯅ ꯇꯞꯅ ꯂꯥꯛꯂꯔꯦ꯫ ꯀꯦꯆꯨꯕꯤꯗꯤ ꯁꯥꯎꯅ ꯁꯥꯎꯅ ꯉꯥꯡꯂꯤ, ꯑꯗꯨꯒ ꯇꯥꯃꯅꯤꯁꯨ ꯀꯦꯆꯨꯕꯤꯒꯤ ꯇꯨꯡꯂꯣꯝꯗ ꯇꯞꯅ ꯇꯞꯅ ꯆꯪꯂꯛꯂꯤꯕꯗꯣ ꯎꯔꯦ꯫ ꯇꯥꯃꯅꯤꯁꯨ ꯋꯥ ꯂꯥꯟ ꯀꯔꯤꯃꯠꯇ ꯉꯥꯡꯈꯤꯗ꯭ꯔꯦ꯫ ꯇꯁꯦꯡ ꯇꯁꯦꯡꯅ ꯁꯛꯇꯝ ꯑꯁꯦ ꯃꯥꯡꯗ ꯊꯣꯛꯂꯔꯦ꯫ ꯃꯥꯒꯤ ꯃꯈꯣꯡ ꯌꯥꯎꯗꯦ, ꯃꯁꯥ ꯑꯗꯨ ꯇꯥꯎꯕꯗꯧꯅ ꯂꯥꯛꯂꯤ꯫ ꯀꯦꯆꯨꯕꯤꯗ ꯃꯨꯟꯅ ꯃꯨꯟꯅ ꯌꯦꯡꯂꯤ꯫ ꯀꯦꯆꯨꯕꯤꯗꯤ ꯁꯥꯎꯕꯗꯨꯅ ꯈ꯭ꯋꯥꯡꯒ ꯃꯦꯠꯂꯒ ꯍꯦꯛꯇ ꯇꯥꯃꯅꯤꯗꯁꯨ ꯉꯥꯡꯉꯤ, ꯑꯗꯨꯒ ꯃꯥꯒꯤ ꯃꯃꯥꯟꯅꯕꯗꯁꯨ ꯂꯦꯝꯐꯨ ꯀꯧꯔꯛꯏ ꯍꯥꯏꯗꯨꯅ ꯁꯥꯎꯕꯗꯨꯅ ꯊꯤꯅ ꯊꯤꯅ ꯉꯥꯡꯂꯤ꯫ "ꯅꯈꯣꯏꯅ ꯀꯌꯥꯝ ꯐꯖꯔꯗꯅ ꯃꯤꯕꯨ ꯂꯦꯝꯐꯨ ꯂꯦꯝꯐꯨ ꯀꯧꯕ? ꯅꯈꯣꯏ ꯃꯉꯥꯏꯔꯦꯅ ꯐꯖꯕ꯫ ꯍꯦ, ꯅꯈꯣꯏꯅ ꯑꯩꯕꯨ ꯃꯤꯑꯣꯏ ꯈꯔ ꯆꯥꯗꯦ ꯍꯥꯏꯗꯨꯅ ꯂꯦꯝꯐꯨ ꯀꯧꯕ? ꯍꯦ, ꯈꯪꯒꯅꯤ ꯅꯈꯣꯏ꯫ ꯑꯩꯅ ꯀꯩꯗꯧꯒꯦ ꯌꯦꯡꯉꯨ, ꯑꯩꯅ ꯀꯩꯗꯧꯒꯦ ꯌꯦꯡꯉꯨ" ꯍꯥꯏꯗꯨꯅ ꯀꯦꯆꯨꯕꯤꯅ ꯄꯪꯂꯥꯎꯗ ꯂꯥꯎꯔꯦ꯫ ꯁꯥꯎꯕꯨ ꯁꯥꯎꯔꯕ, ꯋꯥꯕꯨ ꯉꯥꯡꯈ꯭ꯔꯕꯗꯤ ꯂꯣꯏꯕ ꯁꯨꯡꯅꯥꯏ ꯅꯥꯏꯗꯕ ꯀꯦꯆꯨꯕꯤꯅꯤ꯫ ꯃꯥꯒꯤ ꯃꯆꯤꯜ ꯑꯁꯦ ꯀꯕꯣꯛ ꯀꯣꯛꯄ ꯃꯈꯩ ꯄꯔꯞ ꯄꯗ꯭ꯔꯛ ꯄꯗ꯭ꯔꯛ ꯈꯞꯀꯅꯤ, ꯄꯉꯥꯡꯗ ꯉꯥꯡꯒꯅꯤ꯫ ꯅꯨꯄꯤ ꯃꯆꯤꯟ ꯀꯟꯕꯤ ꯑꯃꯒ ꯃꯥꯒ ꯄꯥꯟꯅꯕꯗ ꯅꯨꯄꯤꯗꯨꯅ ꯀꯩꯗꯧꯉꯩꯗ ꯍꯦꯟꯕ ꯉꯝꯃꯣꯏ, ꯀꯦꯆꯨꯕꯤꯒꯤ ꯃꯅꯥꯛ ꯅꯛꯄ ꯉꯝꯃꯣꯏ꯫ ꯄꯉꯥꯡꯗ ꯉꯥꯡꯒꯅꯤ꯫ ꯃꯃꯥꯟꯅꯕꯗꯨꯅ ꯂꯦꯝꯐꯨ ꯀꯧꯕꯒꯤ ꯁꯥꯎꯕꯅꯤ, ꯑꯗꯨꯒ ꯇꯥꯃꯅꯤꯅ ꯂꯥꯏ ꯊꯣꯛꯏ ꯍꯥꯏꯗꯨꯅ ꯋꯥ ꯍꯥꯏꯔꯛꯄꯁꯤꯒ ꯑꯅꯤ ꯑꯁꯤ ꯄꯨꯟꯈꯤꯕꯗꯨꯅ ꯄꯉꯥꯡꯗ ꯉꯥꯡꯉꯤ꯫ ꯃꯅꯤꯁꯨ ꯎꯕꯅꯤꯅ ꯃꯈꯨꯠꯇꯨ ꯊꯤꯟꯅ ꯊꯤꯟꯅ ꯃꯥꯁꯨ ꯋꯥ ꯉꯥꯡꯗꯕ ꯃꯈꯩ ꯇꯨꯡ ꯇꯞꯅ ꯇꯞꯅ ꯍꯜꯂꯤ꯫ ꯃꯅꯤꯒꯤ ꯃꯇꯧ ꯑꯁꯤꯗꯁꯨ ꯀꯦꯆꯨꯕꯤꯅ ꯉꯥꯡꯂꯤ, "ꯍꯦ, ꯅꯈꯨꯠꯇꯨ ꯊꯤꯜꯂꯛꯀꯅꯨꯅꯦ, ꯅꯈꯨꯠꯇꯨ ꯊꯤꯜꯂꯛꯀꯅꯨꯅꯦ, ꯅꯈꯨꯠꯇꯣ ꯊꯨꯗꯦꯛꯀꯗꯣꯔꯦ, ꯅꯈꯨꯠꯇꯨ ꯀꯣꯟꯁꯤꯜꯂꯨ, ꯊꯨꯗꯦꯛꯀꯗꯣꯔꯦꯅꯦ" ꯑꯁꯨꯝꯅ ꯃꯈ꯭ꯋꯥꯡꯒ ꯃꯦꯠꯂꯒ ꯍꯟꯖꯤꯟ ꯍꯟꯖꯤꯟ ꯋꯥꯗꯨ ꯀꯟꯅ ꯀꯟꯅ ꯉꯥꯡꯂꯤ꯫ ꯇꯥꯃꯅꯤꯁꯨ ꯀꯔꯤ ꯍꯥꯏꯅꯤ? ꯃꯥꯅ ꯃꯈꯨꯠ ꯊꯤꯜꯂꯤꯕꯗꯤ ꯃꯥꯒꯤ ꯇꯨꯡꯃꯛꯇꯗ ꯂꯩꯔꯦ ꯍꯥꯏꯗꯨꯅ ꯊꯤꯜꯂꯤꯕꯅꯤ꯫ ꯃꯁꯤꯗꯒꯤ ꯇꯥ ꯃꯅꯤ ꯋꯥ ꯉꯥꯡꯂꯝꯗꯕꯗꯒꯤ ꯃꯥꯅ ꯈꯣꯟꯖꯦꯜ ꯑꯁꯤ ꯐꯥꯅ ꯐꯥꯅ ꯀꯤꯅ ꯀꯤꯅ ꯍꯥꯏꯔꯛꯏ, "ꯇꯨꯡꯗ, ꯅꯪꯒꯤ ꯇꯨꯡꯗ, ꯅꯪꯒꯤ ꯇꯨꯡꯗ" ꯋꯥꯍꯩꯁꯦ ꯍꯥꯏꯔꯛꯄꯅꯤ꯫ ꯀꯦꯆꯨꯕꯤ ꯇꯨꯡꯗ ꯍꯦꯛ ꯍꯥꯏꯔꯛꯄꯗꯒꯤ ꯇꯨꯡꯗ ꯀꯔꯤ ꯂꯩꯕꯅꯣ ꯍꯥꯏꯗꯨꯅ ꯃꯥꯒꯤ ꯃꯥꯏꯊꯣꯡ ꯐꯠ ꯑꯣꯟꯊꯣꯔꯛꯏ꯫ ꯑꯣꯟꯊꯣꯔꯛꯄ ꯃꯇꯝꯗꯗꯤ ꯇꯨꯡ ꯑꯁꯤꯗ ꯇꯥꯎꯕꯣꯏ ꯀꯔꯤꯑꯣꯏ ꯇꯧꯔꯒ ꯑꯀꯤꯕ ꯐꯪꯗꯕ ꯁꯛꯇꯝ ꯑꯃꯈꯛ ꯂꯦꯞꯂꯔꯦ꯫ ꯃꯉꯣꯟꯗ ꯃꯨꯟꯅ ꯌꯦꯡꯂ ꯂꯩꯔꯝꯃꯤ꯫ ꯀꯦꯆꯨꯕꯤ ꯃꯤꯀꯨꯞ ꯑꯁꯦ ꯃꯥꯒꯤ ꯄꯨꯟꯁꯤꯗ ꯈ꯭ꯋꯥꯏꯗꯒꯤ ꯄꯥꯈꯠꯄ ꯈꯪꯄ꯭ꯔꯦꯛ ꯈꯪꯕ ꯇꯥꯟꯖꯥꯅꯤ꯫ "ꯍꯣꯏ ꯃꯥ!" ꯂꯥꯎꯔꯒ ꯌꯥꯝꯅ ꯊꯨꯅ ꯑꯄꯤꯛꯄ ꯁꯛꯇꯝ ꯑꯁꯦ ꯄꯥꯏꯁꯤꯜꯂꯛꯏ, ꯑꯗꯨꯒ ꯇꯥ ꯃꯅꯤꯗ ꯃꯍꯥꯛ ꯇꯞ ꯅꯞꯈꯤꯔꯝꯃꯤ꯫ "ꯑꯩ ꯌꯥꯎꯗꯦ, ꯑꯩ ꯌꯥꯎꯗꯦ, ꯑꯩ ꯈꯪꯗꯦ, ꯑꯩ ꯌꯥꯎꯗꯦ, ꯑꯩ ꯌꯥꯎꯗꯦ" ꯍꯥꯏꯗꯨꯅ ꯉꯁꯥꯏ ꯃꯈꯩ ꯅꯥꯄꯟ ꯀꯥꯔꯝꯕ, ꯋꯥ ꯀꯟꯅ ꯀꯟꯅ ꯉꯥꯡꯂꯝꯕ ꯀꯦꯆꯨꯕꯤ ꯀꯟꯅ ꯀꯣꯟꯁꯤꯜꯂꯒ "ꯑꯩ ꯌꯥꯎꯗꯦ, ꯑꯩ ꯌꯥꯎꯗꯦ" ꯍꯥꯏꯔꯤ꯫ ꯃꯈꯣꯏ ꯀꯔꯤ ꯇꯧꯅꯤ? ꯆꯦꯟꯕꯗ ꯇꯥꯔꯔꯦ꯫ ꯁꯥꯏꯀꯜ ꯑꯗꯨ ꯇꯥꯍꯧꯔꯦ꯫ ꯑꯃ ꯅꯨꯄꯥꯗꯨꯗꯤ ꯌꯥꯡ ꯊꯦꯛꯇꯨꯅ ꯆꯦꯟꯕ ꯍꯧꯔꯦ꯫ ꯃꯁꯤꯗꯒꯤ ꯇꯥ ꯃꯅꯤꯁꯨ ꯃꯥꯒꯤ ꯃꯁꯥꯗ ꯀꯣꯟꯁꯤꯜꯂꯤꯕ ꯌꯣꯡꯅ ꯅꯞꯄꯒꯨꯝ ꯅꯞꯁꯤꯜꯂꯤꯕ ꯀꯦꯆꯨꯕꯤꯕꯨ ꯀꯟꯅ ꯀꯣꯟꯁꯤꯜꯂꯒ ꯆꯦꯟꯕ ꯍꯧꯏ꯫ ꯆꯦꯜꯂꯤꯕ ꯂꯝꯕꯤ ꯑꯁꯦ ꯉꯁꯥꯏ ꯁꯥꯏꯀꯜ ꯊꯧꯔꯒ ꯂꯥꯛꯂꯤꯕ ꯃꯈꯣꯏ ꯑꯅꯤꯅ ꯂꯥꯛꯄ ꯂꯝꯕꯤ ꯑꯗꯣꯝꯗ ꯅꯠꯇꯦ, ꯑꯇꯣꯞꯄ ꯂꯝꯕꯤ ꯑꯃꯗꯅꯤ꯫ ꯂꯝꯕꯤ ꯑꯁꯣꯝꯗ ꯀꯟꯅ ꯀꯟꯅ ꯆꯦꯜꯂꯤ꯫ ꯅꯨꯄꯥ ꯑꯃꯗꯨꯅ ꯃꯥꯡ ꯊꯥꯔ ꯆꯦꯜꯂꯝꯕꯅꯤ, ꯑꯗꯨꯕꯨ ꯇꯥ ꯃꯅꯤꯗꯤ ꯂꯝ ꯆꯤꯡꯁꯤꯟꯕ ꯉꯝꯕꯅꯤꯅ ꯃꯥꯅ ꯆꯦꯟꯕ ꯃꯇꯝꯗ ꯌꯥꯝꯅ ꯌꯥꯡꯅ ꯆꯦꯟꯈꯠꯂꯛꯏ꯫ ꯀꯦꯆꯨꯕꯤꯗꯤ ꯃꯥꯅ ꯇꯞ ꯅꯞꯁꯤꯟꯗꯨꯅ ꯌꯥꯜꯂꯤꯕꯗꯣ ꯁꯨꯡꯊꯥ ꯊꯥꯗꯣꯛꯄ ꯅꯠꯇꯦ, ꯀꯟꯅ ꯀꯣꯟꯁꯤꯜꯂꯒ ꯌꯥꯜꯂꯤ꯫ ꯉꯁꯥꯏ ꯃꯥꯡ ꯊꯥꯗꯨꯅ ꯆꯦꯜꯂꯝꯕ ꯅꯨꯄꯥꯗꯨꯁꯨ ꯇꯥ ꯃꯅꯤꯅ ꯂꯝ ꯆꯤꯡꯁꯤꯟ ꯆꯤꯡꯁꯤꯜꯂꯒ ꯆꯦꯜꯂꯛꯄꯗꯒꯤ ꯃꯉꯣꯟꯗꯒꯤ ꯍꯦꯟꯅ ꯇꯥ ꯃꯅꯤꯅ ꯌꯥꯡꯈ꯭ꯔꯦ꯫ ꯅꯨꯄꯥ ꯑꯃꯗꯣ, "ꯑꯦ, ꯑꯦ, ꯀꯔꯤ ꯈꯨꯆꯦꯟꯅꯣ? ꯀꯔꯤ ꯈꯨꯆꯦꯟꯅꯣ?" ꯑꯁꯨꯝꯅ ꯍꯥꯏꯔꯒ ꯃꯍꯥꯛꯁꯨ ꯇꯥ ꯃꯅꯤꯕꯨ ꯇꯥꯜꯂꯤ꯫ ꯑꯁꯨꯝꯅ ꯆꯦꯜꯂꯛꯄꯅ ꯂꯧꯕꯨꯛ ꯂꯝꯕꯤ ꯍꯥꯏꯕꯗꯨ ꯇꯥꯔꯔꯦ꯫ ꯀꯦꯆꯨꯕꯤꯁꯨ ꯇꯥ ꯃꯅꯤꯒꯤ ꯃꯁꯥꯗ ꯀꯟꯅ ꯀꯣꯟꯁꯤꯜꯂꯤ꯫ ꯑꯗꯨꯕꯨ ꯍꯟꯗꯛꯃꯨꯛꯇꯤ ꯃꯅꯤꯁꯦ ꯆꯦꯜꯂꯝꯕꯗꯒꯤ ꯄꯥꯏꯕꯗꯧꯅ ꯃꯁꯥꯁꯤ ꯀꯟꯅ ꯀꯟꯅ ꯆꯣꯡꯈꯠꯂꯛꯏ꯫ ꯀꯦꯆꯨꯕꯤ ꯍꯟꯗꯛꯃꯨꯛꯇꯤ ꯈꯪꯂꯛꯏ꯫ "ꯑꯦ, ꯀꯩꯅꯣ? ꯄꯥꯏꯕꯒꯨꯝ ꯇꯧꯏꯅ, ꯄꯥꯏꯕꯒꯨꯝ ꯇꯧꯏꯅ꯫" ꯀꯣꯟꯁꯤꯜꯂꯝꯕꯗꯨ ꯑꯣꯟꯊꯣꯔꯛꯏ, ꯑꯗꯨꯒ ꯌꯦꯡꯉꯤ꯫ ꯇꯥꯟꯖꯥ ꯑꯁꯤꯗ ꯃꯅꯤꯅ ꯄꯥꯏꯕꯒꯨꯝ ꯆꯣꯡꯕꯒꯨꯝ ꯀꯟꯅ ꯀꯟꯅ ꯆꯦꯟꯕꯁꯤ ꯎꯕꯗ ꯀꯦꯆꯨꯕꯤ ꯄꯥꯈꯠꯂꯛꯏ꯫ "ꯑꯦ, ꯅꯪ ꯂꯥꯏꯔꯥ? ꯅꯪ ꯂꯥꯏꯔꯥ? ꯅꯪ ꯂꯥꯏꯔꯥ?" ꯍꯥꯏꯗꯨꯅ ꯍꯦꯛꯇ ꯇꯥ ꯃꯅꯤꯒꯤ ꯃꯈꯣꯔꯤꯗ ꯆꯞꯇꯨꯅ, "ꯑꯩꯕꯨ ꯊꯜꯂꯝꯃꯨ, ꯑꯩꯕꯨ ꯊꯜꯂꯝꯃꯨ" ꯍꯥꯏꯔꯤ꯫ ꯑꯉꯥꯡ ꯃꯆꯥꯅ ꯅꯤꯡꯉꯥꯏ ꯇꯧꯕꯒ ꯆꯞ ꯃꯥꯟꯅꯩ꯫ ꯃꯅꯤꯅ, "ꯍꯩꯠ! ꯑꯩ ꯂꯥꯏ ꯅꯠꯇꯦ꯫ ꯇꯨꯃꯤꯟ ꯇꯣꯜꯂꯣ, ꯇꯨꯃꯤꯟ ꯀꯣꯜꯂꯣ!" ꯑꯁꯨꯝꯅ ꯍꯥꯏꯔꯒ ꯃꯅꯤ ꯀꯟꯅ ꯀꯟꯅ ꯆꯣꯡꯉꯤ꯫ ꯀꯦꯆꯨꯕꯤꯗꯤ ꯄꯥꯈꯠꯈꯤꯕꯗꯨꯅ ꯂꯥꯎꯔꯤ, "ꯑꯣ, ꯂꯥꯏꯅ ꯐꯥꯔꯦ, ꯂꯥꯏꯅ ꯐꯥꯔꯦ, ꯏꯇꯥꯎ, ꯑꯩꯕꯨ ꯂꯥꯏꯅ ꯐꯥꯔꯦ, ꯂꯥꯏꯅ ꯐꯥꯔꯦ" ꯍꯥꯏꯗꯨꯅ ꯀꯟꯅ ꯀꯟꯅ ꯂꯥꯎꯏ꯫ ꯃꯃꯥꯟꯅꯕ ꯑꯃꯗꯨꯁꯨ ꯇꯨꯡꯗ ꯌꯥꯡ ꯊꯦꯛꯄ ꯃꯈꯩ ꯀꯟꯅ ꯆꯦꯜꯗꯨꯅ ꯇꯥꯜꯂꯛꯂꯤ꯫ ꯀꯦꯆꯨꯕꯤꯅ ꯂꯥꯎꯔꯤꯕ ꯈꯣꯟꯖꯦꯜ ꯑꯁꯤ ꯃꯥꯁꯨ ꯇꯥꯏ꯫ ꯃꯥꯁꯨ ꯉꯛꯂꯤꯕꯅꯤ꯫ ꯃꯅꯤꯅ ꯀꯦꯆꯨꯕꯤꯕꯨ ꯃꯥꯅ ꯀꯣꯟꯁꯤꯜꯂꯒ ꯆꯦꯟꯕ ꯃꯇꯝ ꯑꯁꯤꯗ ꯆꯣꯡꯕꯗꯧꯅ ꯄꯥꯏꯕꯗꯧꯅ ꯆꯦꯜꯂꯤꯕꯁꯦ ꯃꯥꯁꯨ ꯎꯅ ꯎꯅ ꯀꯤꯔꯤꯕꯅꯤ꯫ ꯑꯗꯨꯕꯨ ꯇꯥꯟꯕꯗꯤ ꯂꯦꯞꯇꯦ꯫ ꯑꯁꯨꯝꯅ ꯃꯥꯁꯨ ꯀꯟꯅ ꯀꯟꯅ ꯇꯥꯜꯂꯛꯄ ꯃꯇꯝꯗ ꯑꯁꯣꯝꯗ ꯀꯦꯆꯨꯕꯤꯅ ꯀꯤꯗꯨꯅ "ꯃꯥꯕꯨ ꯊꯥꯗꯣꯛꯄꯤꯌꯨ, ꯃꯥꯕꯨ ꯊꯥꯗꯣꯛꯄꯤꯌꯨ" ꯍꯥꯏꯗꯨꯅ ꯍꯦꯛꯇ ꯈꯣꯠꯄ ꯌꯥꯟꯕ ꯇꯧꯕꯁꯤꯗ ꯇꯥ ꯃꯅꯤ ꯐꯅꯌꯥꯝꯅ ꯁꯥꯡꯅ ꯆꯦꯜꯂꯝꯕ ꯇꯥꯔꯕꯁꯨ ꯃꯍꯥꯛ ꯆꯦꯜꯂꯝꯕꯗꯣ ꯇꯞꯅ ꯇꯞꯅ ꯇꯞꯊꯔꯛꯏ꯫ ꯃꯁꯤꯗꯒꯤ ꯅꯨꯄꯥ ꯑꯃꯗꯣ ꯆꯦꯟꯁꯤꯜꯂꯛꯄꯗꯨꯅ ꯃꯅꯤꯒꯤ ꯃꯅꯥꯛ ꯌꯧꯔꯛꯑꯦ꯫ ꯀꯦꯆꯨꯕꯤ ꯃꯥꯒꯤ ꯃꯊꯥꯗ ꯀꯣꯜꯂꯝꯕꯗꯨ ꯄꯠ ꯀꯨꯝꯊꯩ, ꯑꯗꯨꯒ ꯃꯃꯥꯟꯅꯕꯗꯨꯒꯤ ꯃꯅꯥꯛꯇ ꯑꯃ ꯆꯦꯟꯁꯤꯜꯂꯤ꯫ ꯍꯦꯛꯇ ꯃꯈꯣꯡꯗ ꯀꯣꯜꯂ ꯀꯞꯏ꯫ "ꯅꯪꯅ ꯑꯩ ꯊꯥꯗꯣꯛꯂ ꯀꯥꯏ ꯆꯠꯂꯤꯕ? ꯑꯁꯤ ꯂꯥꯏꯅꯦ, ꯂꯥꯏꯅ ꯁꯩꯌꯣꯟ ꯇꯧꯔꯒ ꯑꯩꯕꯨ ꯐꯥꯕꯅꯦ꯫ ꯂꯥꯎ, ꯆꯦꯟꯁꯤ ꯂꯥꯎ, ꯆꯦꯟꯁꯤ ꯂꯥꯎ" ꯍꯥꯏꯗꯨꯅ ꯃꯃꯥꯟꯅꯕꯗꯨ ꯃꯥꯅ ꯆꯦꯟꯁꯤ ꯍꯥꯏꯗꯨꯅ ꯍꯥꯏꯔꯤ꯫ ꯃꯅꯤꯅ ꯇꯥꯟꯅꯔꯛꯏ, ꯑꯗꯨꯒ "ꯍꯦꯠ, ꯉꯥꯏꯈꯣꯅꯦ, ꯑꯩ ꯂꯥꯏ ꯅꯠꯇꯦ, ꯑꯩ ꯂꯥꯏ ꯅꯠꯇꯦ" ꯍꯥꯏꯗꯨꯅ ꯌꯥꯜꯂꯤ꯫ ꯂꯥꯏ ꯅꯠꯇꯦꯅ ꯐꯅ ꯀꯟꯅ ꯍꯥꯏꯕ ꯇꯥꯔꯕꯁꯨ ꯀꯦꯆꯨꯕꯤꯅ ꯁꯨꯡꯌꯥ ꯌꯥꯗ꯭ꯔꯦ꯫ "ꯅꯪ ꯂꯥꯏꯅꯤ, ꯅꯪ ꯂꯥꯏꯅꯤ, ꯑꯩꯈꯣꯏꯒꯤ ꯅꯥꯛꯇ ꯆꯪꯂꯛꯀꯅꯨ, ꯑꯩꯈꯣꯏꯒꯤ ꯅꯥꯛꯇ ꯆꯪꯂꯛꯀꯅꯨ"꯫ ꯃꯃꯥꯟꯅꯕꯗꯨꯗ ꯑꯣꯟꯁꯤꯜꯂꯒ "ꯆꯠꯁꯤ ꯂꯥꯎ, ꯆꯠꯁꯤ ꯂꯥꯎ" ꯍꯥꯏꯗꯨꯅ ꯃꯈꯨꯠꯇ ꯁꯝꯂꯤ, ꯑꯗꯨꯒ ꯆꯦꯟꯅꯕ ꯇꯧꯏ꯫ ꯇꯥ ꯃꯅꯤꯗꯤ ꯆꯣꯡꯕ ꯉꯝꯕꯅꯤꯅ ꯐꯟ ꯐꯟ ꯆꯣꯡꯂꯒ ꯊꯠꯂꯤ꯫ "ꯑꯩꯅ ꯍꯥꯏꯁꯤ ꯇꯥꯕꯤꯌꯨ, ꯑꯩꯅ ꯍꯥꯏꯔꯤꯁꯤ ꯑꯃꯨꯛ ꯇꯥꯕꯤꯌꯨ" ꯍꯥꯏꯔꯤ꯫ ꯑꯗꯨꯕꯨ ꯀꯦꯆꯨꯕꯤ ꯁꯨꯡꯌꯥ ꯌꯥꯗ꯭ꯔꯦ꯫ "ꯑꯩꯈꯣꯏ ꯅꯈꯣꯏꯗ ꯀꯔꯤ ꯀꯥꯏꯔꯨꯒꯦ? ꯆꯠꯂꯣ, ꯅꯪ ꯆꯠꯈ꯭ꯔꯣ, ꯆꯠꯂꯣ꯫ ꯅꯪ ꯂꯥꯏꯅꯤ, ꯅꯪ ꯆꯣꯡꯕ ꯉꯝꯃꯤ, ꯅꯪ ꯄꯥꯏꯕ ꯉꯝꯃꯤ, ꯅꯪ ꯂꯥꯏꯅꯤ, ꯅꯪꯅ ꯑꯩꯈꯣꯏꯕꯨ ꯐꯥꯅꯕ ꯇꯧꯕꯅꯤ꯫ ꯅꯪ ꯆꯠꯂꯣ, ꯅꯪ ꯆꯠꯂꯣ" ꯍꯥꯏꯗꯨꯅ ꯀꯣꯏꯔꯥꯎ ꯂꯥꯎꯏ, ꯀꯞꯏ꯫ ꯃꯁꯤꯒꯤ ꯇꯥꯟꯖꯥꯁꯤꯗ ꯇꯥ ꯃꯅꯤ ꯇꯞ ꯆꯪꯁꯤꯜꯂꯤ, ꯑꯗꯨꯒ ꯀꯦꯆꯨꯕꯤꯒꯤ ꯃꯈꯨꯠꯇ ꯇꯥꯞ ꯄꯥꯏ꯫ ꯀꯦꯆꯨꯕꯤ ꯇꯥꯟꯖꯥꯁꯤꯗꯁꯨ ꯀꯟꯅ ꯂꯥꯎꯏ, "ꯏꯃꯥ!" ꯍꯥꯏꯗꯨꯅ ꯂꯥꯎꯏ꯫ ꯇꯥ ꯃꯅꯤꯅ ꯂꯥꯎꯒꯅꯨ ꯍꯥꯏꯗꯨꯅ ꯐꯥꯔꯦ꯫ ꯇꯥ ꯃꯅꯤꯅ ꯐꯖꯅ ꯍꯥꯏꯔꯦ, "ꯑꯩ ꯑꯁꯦꯡꯕ ꯂꯥꯏ ꯅꯠꯇꯦ꯫ ꯑꯩ ꯑꯊꯥꯞꯄ ꯈꯨꯟꯗꯒꯤꯅꯤ꯫ ꯑꯩ ꯀꯅꯥꯒꯨꯝꯕ ꯑꯃꯈꯛ ꯊꯤꯕ ꯂꯥꯛꯄꯅꯤ꯫" ꯅꯨꯄꯥ ꯑꯃꯗꯨꯗꯁꯨ ꯇꯥ ꯃꯅꯤꯅ ꯐꯖꯅ ꯍꯥꯏꯔꯤ, "ꯑꯁꯦꯡꯕꯅꯤ, ꯊꯥꯖꯕꯤꯌꯨ꯫ ꯑꯩ ꯇꯥꯏꯕꯪ ꯃꯤꯅꯤ꯫ ꯇꯥꯏꯕꯪ ꯃꯤ ꯑꯣꯏꯕ ꯇꯥꯔꯕꯁꯨ ꯑꯩꯅ ꯅꯈꯣꯏꯗ ꯇꯝꯃꯤꯁꯤꯅꯤ꯫ ꯑꯩ ꯈꯔ ꯍꯦꯟꯗꯣꯛ ꯊꯣꯏꯗꯣꯛꯄ ꯇꯥꯏꯕꯪ ꯃꯤꯅꯤ꯫ ꯑꯩ ꯀꯅꯥꯒꯨꯝꯕ ꯑꯃꯈꯛ ꯑꯩꯅ ꯎꯅꯕ ꯊꯤꯕ ꯂꯥꯛꯄꯅꯤ꯫ ꯑꯗꯨꯒꯤꯗꯃꯛ ꯑꯩꯅ ꯈꯨꯜ ꯑꯁꯤꯗ ꯌꯧꯔꯛꯄꯅꯤ꯫" ꯃꯈꯣꯏ ꯑꯅꯤ ꯑꯗꯨꯝꯅ ꯊꯃꯣꯏ ꯁꯦꯡꯅ ꯍꯥꯏꯕ ꯋꯥꯁꯤꯗ ꯃꯈꯣꯏ ꯑꯅꯤ ꯉꯥꯏꯍꯥꯛꯇꯪꯗꯤ ꯇꯥꯔꯤ꯫ ꯃꯅꯤꯅ ꯃꯈꯥ ꯇꯥꯅ ꯍꯥꯏꯔꯤ, ꯑꯩꯅ ꯈꯨꯜ ꯑꯁꯤꯗ ꯂꯨꯀꯣꯛꯄ ꯂꯋꯥꯏ ꯇꯥꯡꯕ ꯃꯁꯛ ꯊꯤꯕ ꯅꯨꯄꯥ ꯑꯃꯈꯛ ꯊꯤꯕ ꯂꯥꯛꯄꯅꯤ꯫" ꯋꯥꯍꯩꯗꯨ ꯍꯥꯏꯔꯛꯄꯗꯒꯤꯗꯤ ꯀꯦꯆꯨꯕꯤ ꯑꯃꯨꯛꯀ ꯍꯦꯟꯅ ꯀꯟꯅ ꯀꯟꯅ ꯀꯞꯈꯠꯂꯛꯏ꯫ ꯃꯃꯥꯟꯅꯕꯗꯨꯗ ꯀꯟꯅ ꯀꯟꯅ ꯀꯣꯟꯁꯤꯜꯂꯒ, "ꯁꯣꯏꯗ꯭ꯔꯦ, ꯁꯣꯏꯗ꯭ꯔꯦ, ꯁꯣꯏꯗ꯭ꯔꯦ," ꯇꯞꯅ ꯇꯞꯅ ꯁꯣꯜꯂꯤ꯫ ꯃꯥꯅ ꯁꯣꯜꯂꯤꯕ ꯍꯥꯏꯔꯤꯕꯗꯨꯗꯤ ꯇꯥ ꯃꯅꯤꯅ ꯇꯥꯕ ꯅꯠꯇꯦ꯫ ꯃꯅꯤꯅ ꯍꯥꯏꯔꯦ, "ꯃꯗꯨꯒꯤ ꯃꯔꯨ ꯀꯣꯛꯄ ꯂꯋꯥꯏ ꯇꯥꯡꯕ ꯑꯊꯤꯕ ꯅꯨꯄꯥꯗꯣ ꯑꯩꯅ ꯎꯅꯒꯦ ꯍꯥꯏꯗꯨꯅ ꯊꯤꯔꯛꯄꯅꯤ꯫ ꯑꯗꯨꯕꯨ ꯉꯁꯤꯗꯤ ꯑꯩꯅ ꯈꯨꯜ ꯑꯁꯤꯗ ꯌꯧꯔꯛꯄ ꯃꯇꯝꯗ ꯅꯨꯃꯤꯠ ꯇꯥꯈꯤꯕꯅ ꯑꯩꯅ ꯃꯥꯕꯨ ꯎꯅꯕ ꯐꯪꯗ꯭ꯔꯦ꯫ ꯑꯩ ꯃꯥꯕꯨ ꯎꯅꯒꯦꯅ ꯂꯥꯛꯄꯅꯤ꯫ ꯅꯈꯣꯏꯅ ꯊꯥꯖꯕꯤꯌꯨ, ꯑꯩ ꯂꯥꯏ ꯅꯠꯇꯦ, ꯑꯩ ꯃꯤꯅꯤ꯫" ꯅꯨꯄꯥ ꯑꯃꯗꯨꯁꯨ ꯇꯥ ꯃꯅꯤꯅ ꯍꯥꯏꯔꯤꯕ ꯇꯝꯂꯤꯕ ꯋꯥꯁꯤ ꯈꯪꯂꯦ꯫ ꯃꯥꯒꯤ ꯃꯃꯥꯟꯅꯕꯁꯤꯅꯤ, ꯃꯃꯥꯟꯅꯕ ꯀꯦꯆꯨꯕꯤ ꯑꯁꯤꯕꯨꯅꯤ ꯍꯥꯏꯕꯁꯤ ꯈꯪꯂꯦ꯫ ꯑꯗꯨꯕꯨ ꯃꯥꯗꯤ ꯀꯔꯝꯅ ꯇꯥꯛꯊꯣꯛꯀꯅꯤ? ꯃꯆꯤꯟꯗꯤ ꯍꯥꯏꯔꯞꯇꯪ ꯀꯥꯡꯒꯦ ꯇꯧꯏ, ꯑꯗꯨꯕꯨ ꯃꯥꯒꯤ ꯃꯈ꯭ꯋꯥꯡ ꯋꯥꯏꯗꯨꯗ ꯀꯦꯆꯨꯕꯤꯅ ꯃꯌꯥꯅ ꯆꯤꯛꯂꯒ, "ꯍꯦꯛ ꯍꯥꯏꯗꯣꯛꯄꯒ ꯀꯩꯗꯧꯅꯤ ꯌꯦꯡꯉꯨ, ꯍꯦꯛ ꯍꯥꯏꯗꯣꯛꯄꯒ ꯀꯩꯗꯧꯒꯦ ꯌꯦꯡꯉꯨ, ꯍꯥꯏꯗꯣꯛꯄꯒ ꯅꯪ ꯌꯦꯡꯉꯨ, ꯅꯪ ꯌꯦꯡꯉꯨ꯫" ꯑꯁꯨꯝꯅ ꯌꯥꯄꯪ ꯆꯤꯛꯂ ꯆꯤꯛꯂꯒ ꯀꯦꯆꯨꯕꯤꯒꯤ ꯃꯌꯥ ꯑꯇꯨꯝꯕꯗꯨꯅ ꯆꯤꯛꯂꯤ꯫ ꯅꯨꯄꯥ ꯑꯃꯗꯣ ꯆꯩꯅꯥ ꯑꯗꯨ ꯈꯥꯡꯅ ꯈꯥꯡꯅ ꯍꯥꯏꯗꯣꯛꯂꯣꯏ ꯍꯥꯏꯗꯨꯅ ꯃꯀꯣꯛ ꯑꯗꯨꯗ ꯇꯞꯅ ꯇꯞꯅ ꯃꯨꯔꯤ꯫ ꯇꯥ ꯃꯅꯤꯗꯤ ꯈꯪꯗꯦ, ꯃꯥꯅ ꯋꯥꯔꯤ ꯀꯌꯥ ꯑꯃ ꯇꯝꯂꯤ꯫ ꯃꯁꯤꯗꯒꯤ ꯀꯦꯆꯨꯕꯤ ꯑꯃꯗꯤ ꯅꯨꯄꯥ ꯑꯗꯨꯒ ꯆꯞ ꯃꯥꯟꯅꯔꯒ ꯅꯨꯄꯥꯗꯨꯅ ꯍꯥꯏꯔꯛꯂꯦ, "ꯅꯪꯅ ꯍꯥꯏꯔꯤꯕ ꯃꯤ ꯑꯗꯣ ꯑꯩꯈꯣꯏ ꯈꯨꯜ ꯑꯁꯤꯗ ꯂꯩ, ꯑꯩꯈꯣꯏ ꯈꯨꯜ ꯑꯁꯤꯗ ꯂꯩ꯫" ꯀꯦꯆꯨꯕꯤ ꯋꯥꯍꯩꯗꯨ ꯍꯥꯏꯔꯛꯄ ꯃꯇꯝꯗ ꯃꯥꯕꯨ ꯍꯥꯏꯗꯣꯛꯈꯤꯗꯣꯔꯦ ꯍꯥꯏꯗꯨꯅ ꯄꯥꯈꯠꯄꯗꯨꯅ ꯑꯃꯨꯛꯀ ꯃꯥꯒꯤ ꯃꯈꯣꯡꯗꯨ ꯅꯦꯠꯂꯤ, ꯑꯗꯨꯒ ꯌꯥ ꯑꯇꯨꯝꯕꯗꯨꯅ ꯆꯤꯛꯀꯦ ꯇꯧꯏ꯫ ꯃꯃꯥꯟꯅꯕꯗꯨꯅ ꯃꯥꯒꯤ ꯃꯈꯨꯠꯇꯨꯅ ꯀꯦꯆꯨꯕꯤꯕꯨ ꯇꯞꯅ ꯉꯥꯛꯊꯣꯛꯂꯒ ꯃꯥꯅ ꯍꯥꯏꯔꯦ, "ꯉꯁꯥꯏ ꯑꯩꯈꯣꯏꯅ ꯀꯟꯅ ꯆꯦꯜꯂꯛꯄꯗ ꯂꯧꯕꯨꯛ ꯂꯝꯕꯤ ꯐꯥꯎꯔꯝꯗꯥꯏꯒꯤ ꯍꯦꯛ ꯇꯥꯏꯅꯕꯗꯨꯒꯤ ꯃꯇꯥꯏꯋꯥꯏꯗꯅꯤ ꯃꯩꯇꯩ ꯌꯨꯝꯖꯥꯎ ꯈꯔ ꯆꯥꯎꯕ ꯑꯃꯈꯛ ꯂꯩꯕꯅꯤ꯫ ꯃꯗꯨꯒꯤ ꯌꯨꯝꯗꯨꯗ ꯅꯍꯥꯛꯅ ꯍꯥꯏꯔꯤꯕ ꯃꯤꯑꯣꯏ ꯑꯗꯣ ꯑꯗꯨꯒꯤ ꯃꯑꯣꯡ ꯃꯇꯧꯒ ꯆꯞ ꯃꯥꯟꯅꯕ ꯑꯃꯗꯤ ꯂꯩꯕꯅꯤ꯫ ꯑꯗꯨ ꯑꯣꯏꯔꯝꯒꯅꯤ꯫" ꯑꯗꯨꯝꯅ ꯍꯥꯏꯔꯛꯄꯗ ꯀꯦꯆꯨꯕꯤ ꯁꯣꯔ ꯈꯔ ꯍꯣꯟꯗꯣꯛꯏ꯫ ꯀꯦꯆꯨꯕꯤ ꯁꯥꯎꯅꯤꯡꯕꯅꯗꯤ ꯀꯩꯅꯣꯝꯃ ꯇꯧꯔꯕꯅꯤ꯫ ꯃꯔꯨ ꯀꯣꯛꯄ ꯂꯋꯥꯏ ꯇꯥꯡꯕ ꯍꯥꯏꯕꯗꯤ ꯌꯥꯔꯦ, ꯃꯤꯑꯣꯏ ꯃꯤꯇꯧ ꯆꯥꯗꯕ ꯃꯁꯛ ꯊꯤꯕ ꯃꯤ ꯍꯥꯏꯔꯛꯄꯁꯤꯗ ꯃꯁꯥ ꯃꯇꯣꯝ ꯁꯥꯎꯅꯤꯡꯂꯤ꯫ ꯀꯦꯆꯨꯕꯤꯅ ꯌꯥꯄꯪꯗꯨ ꯆꯤꯛꯅ ꯆꯤꯛꯅ, "ꯑꯗꯣꯝꯗ ꯂꯩꯕꯅꯤ, ꯑꯗꯣꯝꯗ ꯆꯠꯂꯣ, ꯑꯗꯣꯝꯗ ꯊꯤꯔꯨ ꯆꯠꯂꯣ꯫" ꯇꯥ ꯃꯅꯤ ꯋꯥꯍꯩꯗꯨ ꯍꯥꯏꯔꯛꯄ ꯃꯇꯝꯗ ꯇꯁꯦꯡ ꯇꯁꯦꯡꯅ ꯆꯨꯝꯂꯕꯣꯏ ꯈꯜꯂꯤ꯫ ꯇꯥ ꯃꯅꯤ ꯍꯔꯥꯎꯕꯗꯨꯅ, "ꯑꯁ, ꯌꯥꯝ ꯅꯨꯡꯉꯥꯏꯖꯔꯦ꯫ ꯑꯗꯨꯕꯨ ꯅꯨꯃꯤꯗꯥꯡ ꯑꯊꯦꯡꯕꯅꯤ, ꯀꯔꯝꯕ ꯆꯠꯂꯨꯅꯤ? ꯅꯈꯣꯏꯗꯤ ꯀꯗꯥꯏꯗꯅꯣ?" ꯑꯩꯁꯨ ꯉꯁꯤꯒꯤ ꯅꯨꯃꯤꯗꯥꯡ ꯑꯁꯤꯗꯤ ꯅꯈꯣꯏꯒ ꯄꯨꯟꯅ ꯂꯩꯃꯤꯟꯅꯁꯤꯗꯅ꯫" ꯃꯈꯣꯏ ꯑꯅꯤꯗꯤ ꯇꯥꯃꯅꯤꯕꯨ ꯊꯩꯗꯣꯛꯄ ꯌꯥꯒꯗ꯭ꯔꯥ ꯍꯥꯏꯗꯨꯅ ꯋꯥꯗꯨ ꯍꯥꯏꯔꯨꯕꯅꯤ꯫ ꯑꯗꯨꯕꯨ ꯇꯥꯃꯅꯤꯗꯤ ꯃꯈꯣꯏꯒꯤ ꯃꯇꯨꯡ ꯏꯜꯂꯛꯀꯦ ꯍꯥꯏꯕꯁꯤꯗ ꯀꯔꯤ ꯀꯝꯗꯧꯅꯤ? ꯈꯔ ꯐꯒꯗ꯭ꯔꯥ ꯈꯜꯂꯨꯔꯒ ꯍꯦꯟꯅ ꯑꯋꯥꯕ ꯍꯥꯏꯕꯗꯨ ꯑꯣꯏꯒꯗꯧꯔꯦ꯫ ꯑꯅꯤ ꯑꯗꯨ ꯃꯊꯥ ꯁꯥꯕꯅ ꯀꯩꯅꯣꯝꯃ ꯇꯧꯈ꯭ꯔꯦ꯫ ꯑꯅꯤ ꯑꯗꯨꯅ ꯈꯨꯝꯃꯤ, "ꯑꯩꯈꯣꯏꯗꯤ ꯆꯦꯛꯀꯣꯟꯗ ꯊꯕꯛ ꯁꯨꯕ ꯆꯠꯄꯅꯤ꯫ ꯅꯨꯃꯤꯗꯥꯡꯒꯤ ꯆꯦꯛ ꯃꯩ ꯊꯥꯕꯒꯤ ꯑꯩꯈꯣꯏ ꯆꯠꯄꯅꯤ꯫ ꯑꯗꯨꯒ ꯅꯍꯥꯛ ꯂꯥꯛꯄꯗꯤ ꯌꯥꯔꯣꯏ꯫ ꯅꯍꯥꯛ ꯑꯁ꯭ꯋꯥꯏꯗ ꯁꯪꯒꯨꯝꯕ ꯂꯩꯔꯕꯗꯤ ꯑꯗꯨꯗ ꯂꯦꯛꯎ꯫" ꯇꯥꯃꯅꯤꯅ, "ꯌꯥꯅꯤꯌꯦ, ꯉꯁꯤꯒꯤ ꯅꯨꯃꯤꯗꯥꯡ ꯑꯁꯤꯗꯤ ꯅꯈꯣꯏꯒꯤ ꯃꯅꯥꯛꯇ ꯂꯩꯒꯦꯗꯅ꯫ ꯑꯩ ꯀꯩꯁꯨꯝ ꯇꯧꯔꯣꯏ, ꯑꯩ ꯇꯥꯏꯕꯪ ꯃꯤꯅꯤ꯫ ꯑꯁꯣꯝꯗ ꯍꯜꯂꯨꯔꯕꯗꯤ ꯈꯨꯜ ꯑꯗꯣ ꯉꯁꯤꯒꯤ ꯃꯤ ꯁꯤꯕ ꯑꯍꯤꯡ ꯑꯁꯤꯗ ꯂꯥꯏꯅꯒ ꯊꯣꯛꯄ ꯇꯝꯅꯕꯅꯤ꯫ ꯈꯔ ꯈꯨꯗꯣꯡ ꯊꯤꯒꯅꯤ꯫ ꯑꯩꯁꯨ ꯂꯥꯛꯀꯦꯗꯅ꯫" ꯑꯅꯤ ꯑꯗꯨꯅ ꯀꯔꯤ ꯍꯥꯏꯅ ꯄꯥꯎꯈꯨꯝ ꯄꯤꯒꯅꯤ? ꯃꯈꯣꯏꯅ ꯌꯥꯝꯅ ꯀꯟꯅ ꯊꯩꯗꯣꯛꯅꯕ ꯍꯣꯠꯅꯩ, ꯑꯗꯨꯕꯨ ꯇꯥꯃꯅꯤꯅ ꯂꯥꯛꯀꯦ ꯂꯥꯛꯀꯦ ꯍꯥꯏꯔꯔꯤ꯫ ꯋꯥ ꯊꯩꯗꯣꯛꯄ ꯌꯥꯅꯕ ꯃꯈꯣꯏꯒꯤ ꯃꯅꯥꯛꯇ ꯂꯥꯛꯇꯅꯕ ꯍꯥꯏꯗꯨꯅ ꯀꯦꯆꯨꯕꯤꯅ ꯑꯁꯨꯝꯅ ꯍꯥꯏꯔꯔꯦ, "ꯅꯍꯥꯛꯅ ꯂꯥꯏ ꯅꯠꯇꯦ ꯍꯥꯏꯕꯗꯣ ꯑꯩꯈꯣꯏꯅ ꯊꯥꯖꯅꯕ ꯀꯔꯤꯒꯨꯝꯕ ꯑꯃꯈꯛꯇꯪ ꯍꯥꯏꯖꯒꯦ꯫" ꯇꯥꯃꯅꯤꯅ, "ꯌꯥꯅꯤ, ꯍꯥꯏꯌꯨꯅꯦ꯫" "ꯑꯩꯈꯣꯏ ꯑꯅꯤꯒꯤ ꯁꯥꯏꯀꯜꯗꯣ ꯉꯁꯥꯏ ꯄꯨꯔꯛꯄꯗꯣ ꯑꯥꯗ ꯂꯩꯍꯧꯔꯦ꯫ ꯑꯁ, ꯑꯗꯨꯁꯨ ꯃꯥꯡꯈ꯭ꯔꯅꯤ꯫ ꯑꯗꯣ ꯅꯪꯗꯤ ꯄꯥꯏꯕꯁꯨ ꯉꯝꯃꯤ, ꯆꯣꯡꯕꯁꯨ ꯉꯝꯃꯤ꯫ ꯑꯃꯨꯛꯇ ꯄꯨꯕꯤꯔꯛꯑꯣ꯫ ꯇꯨ, ꯑꯥꯗ ꯃꯩꯈꯨ ꯀꯥꯔꯤꯕꯁꯦ, ꯃꯁꯤ ꯑꯩꯈꯣꯏꯒꯤ ꯊꯕꯛ ꯁꯨꯐꯝ ꯆꯦꯛꯀꯣꯟꯗꯨꯅꯤ꯫ ꯑꯁꯤꯗ ꯑꯩꯈꯣꯏ ꯂꯩꯔꯝꯒꯦ꯫ ꯅꯍꯥꯛ ꯑꯩꯈꯣꯏꯒꯤ ꯁꯥꯏꯀꯜ ꯑꯗꯨ ꯄꯨꯔꯒ ꯑꯃꯨꯛꯇ ꯂꯥꯛꯄꯤꯒꯦꯔꯥ?" ꯇꯥꯃꯅꯤ ꯃꯈꯣꯏ ꯑꯅꯤꯒꯤ ꯋꯥꯁꯤ ꯇꯥꯕ ꯃꯇꯝꯗ ꯆꯠꯄꯗꯤ ꯇꯁꯦꯡ ꯇꯁꯦꯡꯅ ꯀꯤꯔꯝꯃꯤ꯫ ꯉꯥꯏꯍꯥꯛꯇꯪ ꯋꯥꯈꯜ ꯈꯜꯂꯕ ꯇꯨꯡ, "ꯑꯩ ꯄꯨꯔꯛꯀꯦ꯫ ꯑꯩ ꯂꯥꯏꯕꯛ ꯌꯦꯡꯒꯦ꯫ ꯅꯈꯣꯏ ꯂꯩꯔꯝꯃꯨꯀꯣ꯫ ꯅꯈꯣꯏ ꯑꯅꯤ ꯊꯦꯡꯅꯕꯁꯤ ꯇꯥꯟ ꯆꯞ ꯆꯥꯔꯦ꯫ ꯑꯗꯨꯒ ꯑꯩꯒꯤꯁꯨ ꯃꯇꯦꯡ ꯈꯔ ꯅꯈꯣꯏꯅ ꯄꯥꯡꯕꯤꯌꯨ꯫ ꯑꯩ ꯆꯠꯂꯒꯦ꯫" ꯑꯁꯨꯝꯅ ꯍꯥꯏꯔꯝꯂꯒ ꯇꯥꯃꯅꯤ ꯃꯥꯒꯤ ꯂꯝꯆꯤꯡꯁꯤꯟꯕ ꯑꯃꯗꯤ ꯃꯥꯒꯤ ꯆꯣꯡꯕꯒꯤ ꯃꯍꯩꯒꯤ ꯄꯥꯡꯒꯜ ꯑꯗꯨ ꯁꯤꯖꯤꯟꯅꯗꯨꯅ ꯍꯦꯛꯇ ꯐꯟ ꯐꯟ ꯆꯣꯡꯗꯨꯅ ꯄꯥꯏꯈꯤꯔꯝꯃꯤ꯫ ꯃꯥꯅ ꯄꯥꯏꯈ꯭ꯔꯤꯉꯩ ꯇꯥꯟꯖꯥꯁꯤꯗ ꯑꯁꯣꯝꯗꯁꯨ ꯀꯦꯆꯨꯕꯤ ꯑꯃꯗꯤ ꯃꯥꯒ ꯂꯥꯛꯃꯤꯟꯅꯕ ꯃꯃꯥꯟꯅꯕꯗꯣ, "ꯂꯥꯛꯑꯣ, ꯑꯩꯈꯣꯏꯒꯤ ꯆꯦꯛꯀꯣꯟ ꯑꯗꯨ ꯌꯧꯍꯧꯔꯁꯤ꯫ ꯑꯗꯨꯗꯒꯤ ꯑꯩꯈꯣꯏ ꯊꯣꯛꯄ ꯇꯧꯔꯁꯤ꯫ ꯃꯥ ꯎꯗꯅꯕ ꯑꯩꯈꯣꯏ ꯂꯣꯠꯈ꯭ꯔꯁꯤ꯫ ꯃꯥ ꯃꯤ ꯅꯠꯇꯦ, ꯃꯍꯥꯛꯁꯤ ꯂꯥꯏꯅꯤ꯫ ꯂꯥꯎ, ꯆꯦꯜꯂꯁꯤ ꯂꯥꯎ" ꯍꯥꯏꯗꯨꯅ ꯑꯅꯤ ꯑꯗꯣ ꯌꯥꯡ ꯊꯦꯛꯄ ꯃꯈꯩ ꯆꯦꯛꯀꯣꯟ ꯑꯗꯨꯒꯤ ꯃꯥꯏꯀꯩ ꯇꯝꯅ ꯆꯦꯜꯂꯛꯏ꯫ ꯀꯔꯤꯕꯨ ꯊꯣꯛꯀꯗꯧꯔꯤ? ꯇꯥ ꯃꯅꯤꯅ ꯁꯥꯏꯀꯜ ꯑꯗꯨ ꯄꯨꯔꯒ ꯂꯥꯛꯄ ꯃꯇꯝꯗ ꯃꯈꯣꯏ ꯑꯅꯤꯁꯤ ꯊꯦꯡꯅꯒꯗꯧꯔꯤꯕ꯭ꯔꯥ? ꯂꯣꯠꯀꯗꯧꯔꯤꯕ꯭ꯔꯥ? ꯅꯨꯡꯉꯥꯏ ꯅꯨꯡꯉꯥꯏꯕ ꯆꯦꯛꯀꯣꯟ ꯆꯦꯛꯃꯩ ꯊꯥꯐꯝ ꯑꯁꯤꯗ ꯊꯧꯗꯣꯛ ꯈꯔ ꯊꯣꯛꯀꯗꯧꯔꯤ꯫ ꯍꯌꯦꯡ ꯋꯥꯔꯤ ꯑꯁꯤꯒꯤ ꯃꯈꯥ ꯉꯥꯏꯃꯤꯟꯅꯁꯤ꯫ ꯃꯌꯥꯝꯕꯨ ꯑꯔꯣꯏꯕꯗ ꯗꯥꯟ ꯈꯨꯃꯟꯅ ꯑꯃꯨꯛ ꯍꯟꯅ ꯈꯨꯔꯨꯝꯖꯔꯤ꯫